ꯆꯥꯎꯈꯠꯅꯕꯒꯤ ꯂꯝꯕꯤ ꯊꯤꯔꯛꯄꯒꯤ ꯁꯨ ꯃꯥꯟꯗ꯭ꯔꯣ? ꯆꯠꯃꯤꯟꯅꯕ ꯌꯥꯕꯒꯤ꯫ ꯑꯗꯨꯅ ꯁꯨ ꯍꯥꯏꯁꯦ ꯉꯁꯥꯏꯒꯤ ꯑꯣꯄꯔꯦꯁꯟ ꯇꯧꯅꯕ, ꯐꯥꯏꯇꯤꯡ ꯇꯧꯅꯕ, ꯌꯥꯅꯗꯕ, ꯃꯨꯛꯅꯕ, ꯉꯁꯥꯏꯒꯤ ꯀꯟꯐ꯭ꯂꯤꯛ ꯂꯩꯕ ꯑꯗꯨꯒꯨꯝꯕ ꯒ꯭ꯔꯨꯞꯁꯤꯡ ꯑꯗꯣ, ꯑꯩꯈꯣꯏ ꯁꯨꯃꯥꯏꯅ ꯇꯧꯗꯅ ꯁꯤꯁꯐꯥꯌꯔ ꯂꯥꯎꯊꯣꯛꯑꯁꯤ, ꯑꯗꯨꯒ ꯑꯩꯈꯣꯏ ꯃꯇꯝ ꯈꯔ ꯀꯔꯤꯒꯨꯝꯕ ꯈꯔ ꯁꯨꯃꯥꯏꯅ ꯇꯧꯔꯀꯥꯟꯗ ꯑꯩꯈꯣꯏꯁꯦ ꯁꯥꯟꯇꯤꯒꯤ ꯂꯝꯕꯤꯗ ꯂꯥꯛꯅꯕ ꯇꯧꯁꯤ ꯀꯥꯏ ꯍꯥꯏꯕꯁꯤ ꯃꯥꯂꯦꯝꯒꯤ ꯆꯠꯅꯕꯅꯤ꯫ ꯁꯤꯒꯨꯝꯕꯁꯦ ꯁꯨꯡꯌꯥꯎ ꯌꯥꯎꯗꯅ ꯇꯧꯈꯤꯕ ꯁꯨ ꯃꯈꯜ ꯑꯃꯅꯤꯀꯣ꯫ ꯑꯗꯨꯅ ꯍꯥꯏꯔꯤꯕ ꯃꯌꯥꯝꯗꯣ ꯑꯦꯅꯤꯋꯦ ꯇꯧꯔꯣ ꯌꯥꯔꯦ꯫ ꯑꯗꯨ ꯇꯧꯈꯤꯕ ꯑꯗꯨꯗ ꯁꯨꯒꯤ ꯃꯅꯨꯡꯒꯤ ꯀꯣꯟꯇꯦꯟꯁ ꯍꯥꯏꯕ ꯇꯥꯔꯦ, ꯃꯗꯨꯗ ꯏꯔꯤꯕ ꯃꯌꯥꯝꯁꯤꯡ ꯑꯗꯣ ꯃꯗꯨ ꯍꯥꯏꯔꯤꯕ ꯍꯧꯖꯤꯛꯀꯤ ꯍꯥꯏꯋꯦꯒꯤ ꯂꯥꯞꯊꯣꯛꯅ ꯂꯩꯕ ꯑꯗꯨꯗꯤ ꯍꯥꯟꯅ ꯁꯨ ꯇꯧꯈꯤꯕ 2005-8ꯀꯤ ꯃꯇꯥꯡ, ꯀꯩꯅꯣꯗꯣ, ꯀꯩꯅꯣ, ꯑꯗꯨꯒꯤ ꯃꯇꯝꯗꯨꯗ ꯌꯥꯎꯈ꯭ꯔꯕꯅꯦꯕ ꯀꯟꯇꯦꯟꯁꯇ꯫ ꯑꯃꯨꯛ ꯍꯟꯅ ꯉꯁꯤ ꯁꯤꯗ ꯌꯥꯅꯕꯒꯤ ꯐꯣꯡꯗꯣꯛꯄꯒꯤ ꯃꯊꯧ ꯀꯔꯤ ꯇꯥꯒꯦ ꯍꯥꯏꯕꯅꯤꯗ꯫ ꯍꯥꯏꯋꯦꯗꯒꯤ ꯂꯥꯞꯊꯣꯛꯅ ꯊꯝꯒꯗꯕꯅꯤ ꯍꯥꯏꯕꯁꯤ ꯌꯥꯎꯈ꯭ꯔꯕꯅꯦꯕ꯫ ꯃꯩꯇꯩꯒꯤ ꯑꯅꯛꯄ ꯀꯩꯅꯣꯗ ꯑꯁꯤ ꯂꯣꯏ ꯁꯤ ꯑꯀꯣꯏꯕ ꯆꯤꯡ ꯀꯩꯅꯣꯁꯤꯗꯕꯨ ꯂꯣꯏꯅꯃꯛ ꯁꯥꯖꯟꯕ ꯂꯩꯕꯗꯨ, ꯃꯗꯨ ꯀꯝꯃꯨꯅꯤꯇꯤꯁꯨ ꯌꯥꯔꯣꯏ ꯍꯥꯏꯕꯗꯨ ꯍꯥꯟꯅ ꯌꯥꯎꯈ꯭ꯔꯕꯅꯦꯕ, ꯁꯥꯖꯤꯜꯂꯝꯃꯤꯅꯦ ꯍꯥꯏꯕꯅꯤꯗ꯫ ꯑꯗꯨꯒ ꯃꯥꯒꯤ ꯀꯩꯅꯣꯗꯒꯤ, ꯀꯦꯝꯗꯒꯤ ꯍꯦꯟꯗꯣꯛꯄ ꯌꯥꯔꯣꯏ ꯍꯥꯏꯕꯅꯦ ꯁꯦ ꯂꯩꯔꯤꯁꯦ꯫ ꯑꯗꯒꯤ ꯃꯇꯝꯗꯨꯗ ꯁꯨ ꯇꯧꯈꯤꯕ ꯃꯇꯝꯗꯨꯗ ꯌꯥꯎꯈꯤꯕ ꯃꯤꯁꯤꯡꯗꯨꯒ ꯍꯧꯖꯤꯛ ꯊꯣꯛꯂꯛꯏꯕ ꯀꯩꯅꯣ ꯁꯨꯗ ꯄꯥꯏꯔꯤꯕ, ꯊꯣꯛꯂꯛꯏ ꯃꯌꯥꯝꯁꯤꯒꯁꯨ ꯆꯥꯟꯅꯗ꯭ꯔꯤꯕꯅꯦꯕ꯫ ꯃꯥꯅ ꯆꯍꯤ ꯐꯅꯌꯥꯝꯕꯨ ꯑꯍꯜ ꯑꯣꯏꯔꯝꯃꯅꯦꯕ ꯃꯇꯝꯗꯨꯗꯀꯣ꯫ ꯑꯗ ꯑꯅꯧꯕ ꯔꯤꯀ꯭ꯔꯨꯠꯃꯦꯟ ꯇꯧꯕ ꯌꯥꯔꯣꯏ ꯀꯥꯏꯁꯤ ꯉꯁꯥꯏ ꯀꯩꯅꯣꯗ ꯌꯥꯎꯔꯤꯕꯅꯦꯕ꯫ ꯑꯗ ꯑꯅꯧꯕ ꯔꯤꯀ꯭ꯔꯨꯠꯃꯦꯟ ꯇꯧꯕ ꯌꯥꯗ꯭ꯔꯒꯗꯤ ꯑꯍꯟꯗꯨꯅ ꯅꯍꯥ ꯑꯣꯜꯂ ꯊꯣꯛꯂꯛꯏꯕ꯭ꯔꯥ ꯍꯥꯏꯕ ꯀꯣꯏꯁꯟꯒꯁꯨ ꯌꯥꯝ ꯂꯩꯔꯤꯕꯅꯦꯕ ꯇꯥꯖꯤꯗꯥꯀꯣ꯫ ꯃꯔꯝ ꯑꯗꯨꯅ ꯁꯤꯒꯨꯝꯕ ꯃꯌꯥꯝꯁꯦ ꯑꯦꯅꯤꯋꯦ ꯐꯩ, ꯀꯩꯅꯣ ꯂꯥꯛꯄꯁꯦ꯫ ꯍꯥꯟꯅ ꯌꯥꯎꯈ꯭ꯔꯦ ꯍꯥꯏꯔꯁꯨ ꯊꯕꯛ ꯑꯣꯏꯅ ꯆꯠꯅꯗꯦ ꯍꯥꯏꯕꯗꯨ ꯉꯁꯤꯗ ꯑꯃꯨꯛꯇ ꯇꯧꯕ ꯍꯥꯏꯕ ꯌꯥꯗꯕꯁꯤꯅꯗꯤ, ꯃꯔꯛꯇꯗꯤ ꯑꯦꯒ꯭ꯔꯤꯃꯦꯟꯗ ꯌꯥꯎꯈ꯭ꯔꯒꯁꯨ ꯊꯕꯛ ꯑꯣꯏꯅ ꯄꯥꯡꯊꯣꯛꯈꯤꯗ꯭ꯔꯦ ꯍꯥꯏꯕꯗꯨꯒꯤ ꯋꯥꯍꯟꯊꯣꯛꯇꯨꯕꯨ ꯄꯨꯊꯣꯔꯛꯄꯅꯦꯕ꯫ ꯃꯔꯝꯗꯤ ꯌꯥꯎꯅ ꯌꯥꯎꯅ ꯇꯧꯔꯛꯇꯕꯗꯨꯅ ꯉꯁꯤ ꯑꯃꯨꯛ ꯃꯩꯇꯩꯒꯤ ꯈꯨꯟ ꯃꯌꯥꯗ ꯂꯩꯕ ꯃꯌꯥꯝꯁꯤꯡ ꯑꯁꯦ ꯃꯁꯤ ꯂꯥꯞꯊꯣꯛꯄ ꯍꯥꯏꯕꯁꯦ, ꯃꯁꯤ ꯍꯥꯟꯅꯅ ꯑꯣꯟꯂꯤ ꯀꯩꯅꯣ ꯍꯥꯏꯋꯦꯒꯤ ꯀꯩꯅꯣꯗ, ꯑꯗꯒꯤ ꯌꯥꯝ ꯂꯥꯞꯊꯣꯛꯅ ꯂꯩꯕ ꯍꯥꯏꯕꯁꯦ ꯌꯥꯎꯈ꯭ꯔꯒꯁꯨ ꯇꯧꯗꯦ ꯍꯥꯏꯕꯗꯨꯅ ꯇꯥꯛꯄꯅꯤ꯫ ꯑꯃ ꯐꯩ, ꯂꯥꯛꯄꯁꯤꯀꯣ꯫ ꯑꯗꯨꯕꯨ ꯍꯥꯏꯋꯦꯁꯤꯗꯤ ꯍꯥꯡꯇꯣꯛꯍꯧꯕꯅ ꯐꯅꯦꯅ ꯈꯜꯂꯤ꯫ ꯃꯔꯝꯗꯤ ꯍꯥꯏꯋꯦꯁꯦ, ꯃꯁꯤꯗꯗꯤ ꯂꯣ ꯑꯗꯒꯤ ꯑꯩꯈꯣꯏꯒꯤ ꯐ꯭ꯔꯤ ꯖꯣꯟ ꯍꯥꯏꯕ ꯇꯥꯔꯦꯀꯣ꯫ ꯃꯗꯨ ꯂꯩꯍꯟꯒꯗꯕꯅꯦꯅ ꯂꯩꯔꯤꯕꯅꯤꯀꯣ꯫ ꯑꯗꯨꯅ ꯍꯥꯏꯋꯦꯁꯦ ꯁꯨꯝ ꯊꯤꯡꯈ꯭ꯔꯒꯗꯤ, ꯑꯗꯨꯝ ꯊꯤꯡꯈ꯭ꯔꯒꯗꯤ ꯑꯗꯨꯗꯤ ꯃꯅꯤꯄꯨꯔꯁꯤ ꯚꯥꯔꯠꯀꯤ ꯁꯔꯨꯛ ꯑꯃ ꯑꯣꯏꯗꯕꯒ ꯆꯞ ꯃꯥꯟꯅꯔꯛꯑꯣꯏꯗ꯭ꯔꯣ? ꯑꯗꯨꯝ ꯂꯥꯁꯇ ꯃꯅꯨꯡꯗ ꯑꯩꯈꯣꯏꯒꯤ ꯂꯩꯖꯔꯤꯕ ꯀꯩꯅꯣ ꯃꯌꯥꯝꯁꯤꯅ ꯑꯗꯨꯝ ꯃꯇꯣꯝꯇ ꯄꯪꯍꯤꯡꯗ ꯍꯤꯡꯈꯤꯕꯒꯤ ꯀꯩꯅꯣꯝꯗ ꯆꯠꯈ꯭ꯔꯒꯗꯤ ꯃꯗꯨꯅ ꯍꯦꯟꯅ ꯃꯇꯝꯗ ꯚꯥꯔꯠꯀꯤ ꯌꯨꯅꯤꯇꯤ ꯑꯦꯟ ꯏꯟꯇꯤꯒ꯭ꯔꯤꯇꯤ ꯁꯣꯛꯀꯅꯤꯅ ꯈꯜꯂꯤꯀꯣ꯫ ꯏꯃ꯭ꯌꯨꯟ ꯑꯣꯏꯒꯅꯤ ꯍꯥꯏꯕꯅꯤꯗ, ꯑꯩꯈꯣꯏꯒꯤ ꯐꯨꯔꯨꯞꯁꯤꯡꯁꯦ ꯍꯥꯏꯋꯦꯁꯤꯗꯤ ꯑꯗꯨꯝ ꯌꯥꯎꯗ꯭ꯔꯁꯨ ꯌꯥꯏꯅ ꯀꯥꯏꯅ ꯑꯔꯣꯝꯗ ꯂꯥꯛꯈ꯭ꯔꯗꯤ ꯑꯗꯨ ꯐꯠꯇꯦ ꯍꯥꯏꯕꯅꯤ꯫ ꯀꯩꯅꯣꯀꯣ, ꯑꯗꯨꯅ ꯌꯥꯔꯤꯃꯈꯩ ꯑꯗꯨꯁꯨ ꯐꯖꯅꯕ ꯋꯥꯍꯩ ꯅꯠꯇꯕ, ꯁꯤ ꯍꯥꯏ ꯍꯥꯏꯗꯅ ꯉꯔꯥꯡ ꯅꯍꯥꯟꯗꯪ ꯂꯧ ꯎꯕꯒꯤ ꯀꯩꯅꯣꯗ ꯑꯗꯨꯝ ꯀꯩꯅꯣ ꯀꯥꯞꯁꯜꯂꯛꯄ ꯈꯣꯠꯆꯜꯂꯛꯄ ꯇꯧꯗꯅ ꯑꯗꯨꯝ ꯇꯧꯔꯤꯗꯅ꯫ ꯑꯗꯨꯅ ꯑꯗꯩ ꯃꯅꯤꯄꯨꯔ ꯃꯨꯊꯠꯄꯒꯤ ꯈꯣꯠꯇꯕ ꯁꯤꯒꯨꯝꯕ ꯃꯌꯥꯝꯁꯤ, ꯑꯗꯒꯤ ꯁꯠ ꯁꯠ ꯖꯁꯇꯤꯁ ꯈꯔ ꯄꯤꯒꯗꯧꯅꯤ ꯍꯥꯏꯕꯅꯤ꯫ ꯉꯁꯥꯏꯒꯤ ꯑꯕꯗꯨꯜ ꯀꯥꯗꯤꯔꯒꯤꯗ ꯑꯩꯈꯣꯏꯅ ꯗꯤꯃꯥꯟ ꯇꯧꯔꯤꯁꯦ, ꯌꯥꯝ ꯊꯨꯅ ꯖꯁꯇꯤꯁ ꯑꯃ ꯂꯧꯈꯠꯀꯗꯧꯅꯤ ꯍꯥꯏꯕ꯫ ꯑꯗꯨꯃꯥꯏꯅ ꯅꯨꯃꯤꯠ 15ꯅꯤ ꯈꯛꯇꯪ ꯑꯣꯏꯔꯝꯒꯅꯤ ꯅꯍꯥꯟꯒꯤ ꯃꯅꯤꯄꯨꯔ ꯃꯨꯊꯠꯄ, ꯉꯁꯥꯏꯒꯤ ꯁꯤꯔꯣꯏ ꯐꯦꯁꯇꯤꯚꯦꯜꯗꯒ ꯇꯧꯔꯀꯥꯟꯗ ꯋꯥꯊꯣꯛ ꯊꯣꯛꯇꯅ ꯖꯔꯅꯦꯂꯤꯖꯝ ꯐ꯭ꯔꯦꯇꯔꯅꯤꯇꯤꯒꯤ, ꯃꯤꯗꯤꯌꯥ ꯐ꯭ꯔꯦꯇꯔꯅꯤꯇꯤꯒꯤ ꯍꯧꯖꯤꯛ ꯐꯥꯎꯕ ꯉꯁꯥꯏꯒꯤ ꯒꯣꯔꯃꯦꯟꯒꯤ ꯏ ꯄꯥꯎ ꯀꯩꯅꯣ ꯇꯧꯗꯕꯒꯤ ꯀꯩꯅꯣꯃꯨꯛ ꯂꯩꯔꯤꯕꯅꯤꯀꯣ꯫ ꯑꯗꯨꯅ ꯅꯨꯃꯤꯠ 15ꯅꯤ ꯃꯇꯝ ꯄꯤꯔꯒ ꯏꯟꯀ꯭ꯋꯥꯔꯤꯒ ꯁꯦꯝꯈꯤꯕꯅꯤ ꯒꯣꯔꯃꯦꯟꯒꯤꯗꯣ꯫ ꯑꯗꯨ ꯁꯦꯝꯕ ꯅꯨꯃꯤꯠꯇꯨꯗꯤ ꯀꯥꯎꯈ꯭ꯔꯕ꯭ꯔꯥ? ꯅꯨꯃꯤꯠ 15ꯅꯤꯁꯤ ꯐꯥꯗ꯭ꯔꯤꯕ꯭ꯔꯥ? ꯅꯠꯇ꯭ꯔꯒ ꯃꯗꯨ ꯔꯤꯄꯣꯔꯠꯇꯨ ꯁꯠ ꯂꯥꯎ ꯊꯝꯒꯗꯧꯅꯤ ꯍꯥꯏꯕꯅꯤ꯫ ꯑꯦ, ꯃꯁꯤ ꯂꯥꯜꯂꯦ, ꯁꯣꯏꯈ꯭ꯔꯦ ꯀꯥꯏꯅ ꯋꯥꯍꯩ ꯑꯃ ꯍꯥꯏꯔꯒ ꯑꯗꯨꯝ ꯂꯥꯟꯈ꯭ꯔꯗꯤ ꯂꯥꯟꯈ꯭ꯔꯦ꯫ ꯑꯗꯨꯒ ꯃꯔꯥꯜ ꯂꯩꯔꯝꯃꯒꯗꯤ ꯍꯥꯏꯔꯤꯕ ꯀꯩꯅꯣ, ꯄꯨꯂꯤꯁ, ꯑꯥꯔꯃꯤ ꯑꯣꯐꯤꯁꯥꯔꯗꯣ ꯁꯤ ꯇꯧꯔꯦ, ꯁꯤꯁꯤ ꯇꯧꯔꯦꯁꯦ ꯃꯤꯌꯥꯝꯗ ꯄꯥꯎꯗꯨ ꯈꯪꯍꯜꯂꯒꯗꯤ ꯑꯩꯈꯣꯏꯒꯤ ꯂꯧꯔꯤꯕ ꯁ꯭ꯇꯦꯞꯇꯨ ꯑꯗꯨꯝ ꯈꯔ ꯈꯔ ꯆꯨꯝꯅ ꯂꯧꯔꯛꯀꯅꯤ ꯁꯤꯅꯤꯗ꯫ ꯃꯔꯝ ꯑꯗꯨꯅ ꯁꯤꯒꯨꯝꯕ ꯃꯌꯥꯝꯁꯤꯡ ꯑꯁꯦ ꯃꯇꯦꯛ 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 ꯃꯆꯥ ꯃꯆꯥ ꯃꯌꯥꯝꯁꯦ ꯃꯁꯤ ꯃꯇꯝ ꯆꯥ ꯆꯥꯅ ꯀꯟꯇ꯭ꯔꯣꯜ ꯇꯧꯕ, ꯗꯤꯜ ꯇꯧꯕ, ꯁꯤꯒꯤ ꯀꯩꯅꯣꯁꯤ ꯂꯩꯇꯕꯗꯒꯤꯅ ꯃꯗꯨ ꯚꯣꯂꯨꯃꯤꯅꯁ ꯑꯣꯏꯔꯛꯇꯅ, ꯆꯥꯎꯔꯛꯇꯅ ꯑꯄꯨꯟꯕꯒꯤ ꯑꯣꯏꯕ ꯑꯦꯅꯔꯖꯤꯗꯨ ꯑꯣꯏꯔꯛꯏꯅꯦꯕꯀꯣ ꯃꯁꯤꯗ꯫ ꯃꯔꯝ ꯑꯗꯨꯅ ꯍꯥꯏꯔꯤꯕ ꯀꯩꯅꯣꯁꯦ, ꯁꯨꯒꯤ ꯑꯣꯏꯕ ꯄꯣꯠꯁꯛꯁꯦ, ꯃꯁꯤ ꯊꯕꯛ ꯑꯣꯏꯅ ꯄꯥꯡꯊꯣꯛꯀꯗꯕꯅꯤ, ꯑꯗꯨꯒ ꯍꯥꯏꯋꯦ ꯍꯥꯡꯒꯗꯕꯅꯤ꯫ ꯑꯗꯨ ꯀꯩꯁꯨ ꯀꯥꯟꯅꯔꯣꯏ ꯍꯥꯏꯕꯅꯤꯗ, ꯁꯨꯝ ꯊꯤꯡꯉꯀꯥꯟꯗ꯫ ꯑꯩꯈꯣꯏ ꯀꯩꯁꯨ ꯋꯥꯕꯤꯗꯦ ꯍꯥꯏꯕꯅꯤ ꯑꯃꯔꯣꯝꯗ꯫ ꯇꯧꯕꯗꯗꯤ ꯑꯩꯈꯣꯏꯗꯤ ꯄꯨꯟꯅ ꯍꯤꯡꯃꯤꯟꯅꯕ, ꯄꯨꯟꯅ ꯂꯩꯃꯤꯟꯅꯕ, ꯇꯨꯡ ꯀꯣꯏꯅ ꯆꯥꯔꯣꯟ ꯁꯨꯔꯣꯟꯒꯤ ꯂꯩꯃꯤꯟꯅꯕ ꯍꯥꯏꯕꯗꯨꯅꯤ꯫ ꯉꯁꯤ ꯑꯩꯈꯣꯏꯅ ꯏꯚꯟ ꯏꯟꯚꯥꯏꯔꯣꯟꯃꯦꯟ ꯗꯦꯒ ꯇꯧꯔꯤꯕ, ꯕꯥꯏꯑꯣꯗꯥꯏꯚꯔꯁꯤꯇꯤ ꯇꯧꯔꯤꯕ, ꯑꯀꯣꯏꯕꯒꯤ ꯁꯛꯇꯝ, ꯏꯟꯚꯥꯏꯔꯣꯟꯃꯦꯟ, ꯐꯣꯔꯦꯁ ꯍꯥꯏꯕꯁꯦ ꯑꯩꯈꯣꯏ ꯏꯄꯥ ꯏꯄꯨꯅ ꯑꯩꯈꯣꯏꯗꯒꯤ ꯄꯤꯔꯝꯕ ꯅꯠꯇꯦꯕ꯫ ꯑꯩꯈꯣꯏꯅ ꯇꯨꯡꯗ ꯂꯥꯛꯀꯗꯕ ꯃꯤꯔꯣꯟ ꯀꯌꯥꯗꯒꯤ ꯄꯨꯔꯒ ꯑꯩꯈꯣꯏꯅ ꯀꯩꯅꯣ, ꯑꯩꯈꯣꯏꯅ ꯆꯥꯔꯤꯕꯅꯦꯕ꯫ ꯉꯁꯤ ꯑꯩꯈꯣꯏꯅ ꯁꯣꯔ ꯍꯣꯜꯂꯤꯕ, ꯑꯣꯛꯁꯤꯖꯦꯟ ꯍꯣꯜꯂꯤꯕ, ꯑꯩꯈꯣꯏꯅ ꯆꯤꯟꯖꯥꯛ ꯆꯥꯔꯤꯕ, ꯇꯧꯔꯤꯕ ꯃꯌꯥꯝ ꯐꯣꯔꯦꯁꯇꯒꯤ ꯀꯔꯤꯗꯒꯤ ꯀꯔꯤꯗꯅ, ꯁꯤ ꯃꯌꯥꯝꯁꯦ, ꯑꯗꯩ ꯃꯤꯅꯔꯦꯜ ꯔꯤꯁꯣꯔꯁ ꯃꯌꯥꯝ ꯑꯃ, ꯊꯥꯎ ꯊꯨꯝ ꯃꯌꯥꯝ ꯄꯤꯛꯏꯕ ꯈꯣꯠꯂꯤꯕ ꯃꯌꯥꯝꯁꯦ, ꯑꯥꯒꯤ ꯑꯩꯈꯣꯏ ꯏꯄꯥ ꯏꯄꯨꯅ ꯊꯝꯕꯤꯔꯝꯕꯒꯤ ꯅꯠꯇꯦꯕ꯫ ꯅꯦꯆꯔꯅ ꯑꯩꯈꯣꯏꯗ ꯄꯤꯕ ꯄꯣꯠꯅꯤ꯫ ꯃꯁꯤꯗ ꯑꯩꯈꯣꯏ ꯑꯗꯨꯝ ꯁꯨꯔꯣꯟ ꯁꯨꯔꯣꯟ ꯖꯦꯅꯦꯔꯦꯁꯟ ꯂꯤꯁꯤꯡ ꯁꯨꯡꯌꯥ ꯌꯥꯗꯦ꯫ ꯂꯣꯏꯕ ꯅꯥꯏꯗꯅ ꯆꯥꯃꯤꯟꯅꯧꯅ ꯊꯝꯃꯤꯕ ꯄꯣꯠꯁꯦ, ꯃꯁꯤ ꯑꯦꯛꯁꯄ꯭ꯂꯣꯏꯠ ꯇꯧꯒꯨꯝꯁꯤ꯫ ꯑꯃ ꯇꯨꯡꯗ ꯂꯥꯛꯀꯗꯕ ꯖꯦꯅꯦꯔꯦꯁꯟ ꯃꯌꯥꯝꯒꯤ ꯁꯔꯨꯛ ꯌꯥꯎꯔꯕꯅꯦꯕ꯫ ꯂꯣꯏꯕ ꯈꯝꯕ ꯅꯥꯏꯗꯕ ꯃꯤꯑꯣꯏꯕꯒꯤ ꯔꯦꯁ ꯍꯥꯏꯕ ꯏꯆꯥ ꯏꯁꯨ ꯃꯌꯥꯝꯗꯣ ꯃꯗꯨꯒꯤ ꯀꯩꯅꯣ ꯌꯥꯎꯔꯕꯅꯦꯕ, ꯃꯣꯏꯒꯤ ꯁꯔꯨꯛ ꯌꯥꯎꯔꯤꯅꯦꯕ꯫ ꯑꯗꯨ ꯌꯦꯡꯗꯅ ꯑꯩꯈꯣꯏꯅ ꯉꯁꯤ ꯄꯪꯊꯨꯗ ꯊꯨꯒꯥꯏꯕ, ꯄꯪꯀꯣꯠꯇ ꯀꯣꯠꯄ, ꯄꯪꯆꯥꯗ ꯆꯥꯊꯣꯛꯑꯒ ꯇꯧꯔꯒꯗꯤ, ꯑꯩꯈꯣꯏꯒꯤ ꯆꯥꯔꯣꯟ ꯁꯨꯔꯣꯟ ꯃꯌꯥꯝꯗꯣ ꯄꯨꯡꯀꯨꯏ ꯀꯨꯏꯗꯅ ꯑꯗꯨꯝ ꯃꯨꯠꯀꯅꯤ ꯍꯥꯏꯕꯅꯤꯗ꯫ ꯍꯣꯏ꯫ ꯁꯤꯒꯨꯝꯕ ꯃꯌꯥꯝꯁꯦ ꯈꯜꯂꯒꯅꯤ ꯉꯁꯤ ꯑꯩꯈꯣꯏ ꯏꯟꯚꯥꯏꯔꯟꯃꯦꯟ ꯗꯦ, ꯑꯗꯒꯤ ꯕꯥꯏꯑꯣꯗꯥꯏꯚꯔꯁꯤꯇꯤ ꯗꯦꯒ ꯇꯧꯔꯤꯕ ꯄ꯭ꯂꯥꯁꯇꯤꯛꯀꯤ ꯀꯩꯅꯣ ꯃꯌꯥꯝ, ꯏꯊꯥꯏ ꯕꯤꯔꯦꯜꯗꯒ ꯐꯨꯟꯖꯤꯜꯂꯤꯕ ꯃꯌꯥꯝꯁꯦ, ꯈꯖꯤꯛ ꯈꯖꯤꯛ ꯃꯌꯥꯝꯁꯦ ꯑꯩꯈꯣꯏ ꯈꯔ ꯈꯔꯇꯪꯗꯤ ꯒ꯭ꯌꯥꯟ ꯇꯥꯃꯤꯟꯅꯁꯤ ꯍꯥꯏꯕꯅꯤ꯫ ꯑꯩꯅ ꯊꯛꯈꯤꯕ ꯑꯄꯤꯛꯄ ꯕꯇꯟ ꯃꯆꯥ ꯑꯃꯈꯛ ꯍꯨꯟꯗꯣꯛꯄꯗꯨꯒꯤ ꯍꯨꯟꯗꯣꯛꯐꯝ ꯈꯪꯗꯕꯗꯒꯤ ꯏꯊꯥꯏ ꯕꯤꯔꯦꯜ ꯊꯨꯝꯃꯛꯏꯅꯦ ꯍꯥꯏꯕꯅꯦ ꯃꯤ꯫ ꯑꯗꯣ ꯑꯩꯒꯤ ꯃꯆꯥ ꯃꯆꯥꯒꯤ ꯊꯝꯐꯝ ꯃꯐꯝ ꯈꯪꯅ ꯁꯤꯖꯤꯟꯅꯗꯕ ꯃꯌꯥꯝ, ꯀꯩꯅꯣ ꯂꯩꯔꯒꯗꯤ, ꯁꯤꯖꯤꯟꯅꯗ꯭ꯔꯒꯗꯤ, ꯁꯤꯖꯤꯟꯅꯔꯨꯔꯒꯁꯨ ꯍꯨꯟꯆꯥ ꯆꯥꯅ ꯂꯣꯏꯁꯤꯜꯂꯒꯗꯤ, ꯑꯋꯥꯕ ꯃꯌꯥꯝ ꯊꯣꯛꯏꯁꯨ ꯃꯥꯂꯦꯝꯒꯤ problem, human problem, human problem ꯃꯔꯛꯇ ꯑꯩꯈꯣꯏ ꯌꯥꯎꯔꯒ ꯑꯩꯈꯣꯏꯁꯨ ꯃꯨꯠꯈꯤꯕꯗꯨ ꯀꯥꯟꯅꯗꯦ ꯍꯥꯏꯕꯅꯤꯗ꯫ ꯍꯣꯏ꯫ ꯑꯩꯈꯣꯏ ꯃꯇꯝ ꯈꯔ ꯍꯤꯡꯉꯝꯃ ꯑꯩꯈꯣꯏ ꯁꯤꯈꯤꯗꯧꯕ ꯑꯩꯈꯣꯏꯒꯤ ꯅꯠꯇꯕ ꯇꯨꯡꯗ ꯂꯥꯛꯀꯗꯕ ꯃꯌꯥꯝꯒꯤꯗꯃꯛꯇ ꯌꯥꯎꯕꯗꯨ ꯌꯦꯡꯁꯤ ꯍꯥꯏꯕꯅꯤ꯫ ꯍꯣꯏ, ꯑꯗꯨꯅ ꯄꯨꯝꯅꯃꯛꯁꯤ ꯌꯦꯡꯉꯀꯥꯟꯗ ꯍꯧꯖꯤꯛꯀꯤ ꯁꯨꯒꯤ ꯑꯣꯏꯔꯣ, 18 ꯖꯨꯟꯒꯤ ꯑꯣꯏꯔꯣ, ꯃꯌꯥꯝꯒꯤ ꯃꯤꯠꯌꯦꯡꯗ ꯌꯦꯡꯉꯀꯥꯟꯗ ꯑꯃꯠꯇ ꯑꯣꯏꯅ ꯌꯥꯅꯒꯗꯕꯗꯤ ꯗꯤꯚꯥꯏꯠ ꯑꯦꯟ ꯔꯨꯜ ꯄꯣꯂꯤꯁꯤ ꯀꯣ, ꯑꯃꯒ ꯑꯃꯒ ꯁꯥꯎꯅꯍꯟꯕꯒꯤ ꯀꯩꯅꯣꯁꯦ, ꯃꯁꯤ ꯂꯦꯞꯀꯗꯕꯅꯤ, ꯕꯜꯀꯅꯥꯏꯖꯦꯁꯟ ꯂꯦꯞꯀꯗꯕꯅꯤ ꯀꯣ꯫ ꯑꯗꯨꯒ ꯑꯃꯨꯛ ꯃꯅꯤꯄꯨꯔꯒꯤ ꯆꯍꯤ ꯂꯤꯁꯤꯡ ꯀꯌꯥ ꯂꯩꯔꯛꯂꯕ ꯇꯦꯔꯤꯇꯣꯔꯤꯌꯦꯜ ꯏꯟꯇꯤꯒ꯭ꯔꯤꯇꯤꯁꯦ ꯃꯁꯤꯗ ꯁꯨꯛꯆꯪ ꯁꯤꯡꯅꯔꯣꯏꯗꯕꯅꯤ꯫ ꯃꯁꯤꯗꯤ, ꯃꯔꯝꯗꯤ ꯁꯤ ꯂꯩ ꯀꯥꯏꯕ ꯃꯇꯝꯗ ꯐꯨꯔꯨꯞ 34(5)6ꯀꯤ ꯁꯥꯟꯇꯤꯁꯦ ꯃꯇꯝ ꯄꯨꯝꯕꯒꯤ ꯑꯣꯏꯅ ꯂꯩꯔꯔꯣꯏ ꯍꯥꯏꯕꯅꯤ꯫ ꯃꯗꯨꯒꯤꯗꯃꯛꯇꯅꯤ ꯉꯁꯤ ꯊꯋꯥꯏꯅ ꯄꯣꯟꯊꯥ ꯄꯤꯔꯤꯕꯁꯦ꯫ ꯃꯁꯤ ꯈꯪꯅ ꯁꯤꯗꯩꯗ ꯈꯨꯠ ꯊꯥꯒꯅꯨ, ꯑꯃꯠꯇ ꯑꯣꯏꯕꯒꯤ ꯆꯥꯎꯈꯠꯃꯤꯟꯅꯕꯒꯤ ꯍꯦꯛꯇ ꯃꯇꯦꯡ ꯄꯥꯡꯁꯤꯜꯂꯨ ꯍꯥꯏꯕ ꯋꯥꯍꯩ ꯊꯝꯒꯦꯀꯣ ꯀꯩꯅꯣ꯫ ꯊꯥꯒꯠꯆꯔꯤ ꯑꯣꯖꯥ꯫ ꯑꯗꯨꯒ ꯇꯗꯨꯕꯤ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯣꯏꯔꯝꯕ ꯍꯥꯟꯅꯒꯤ ꯃꯤꯅꯤꯁꯇꯔ ꯑꯦꯟ ꯀꯩꯁꯤ ꯑꯁꯤ ꯁꯤꯠ ꯃꯦꯟꯁꯤꯟꯅꯅꯕꯒꯤꯗꯃꯛ, ꯑꯩꯈꯣꯏꯒꯤ ꯂꯩꯈꯤꯗ꯭ꯔꯕ ꯃꯇꯨꯡꯗ ꯍꯥꯡꯗꯨꯅ ꯂꯥꯛꯈꯤꯕ ꯀꯟꯁꯇꯤꯇ꯭ꯋꯦꯟꯁꯤ ꯑꯁꯤꯒꯤ ꯁꯤꯠ ꯃꯦꯟꯁꯤꯟꯅꯅꯕꯒꯤꯗꯃꯛ ꯄꯥꯡꯊꯣꯛꯀꯗꯕ ꯕꯥꯏ ꯏꯂꯦꯛꯁꯟ ꯍꯧꯖꯤꯛꯁꯨ ꯀꯔꯝꯕ ꯃꯇꯝꯗ ꯄꯥꯡꯊꯣꯛꯀꯗꯒꯦ ꯍꯥꯏꯕ ꯃꯅꯥ ꯃꯅꯤꯜ ꯅꯥꯏꯗꯅ ꯂꯩꯔꯤ ꯍꯥꯏꯕꯅꯤ ꯑꯣꯖꯥ꯫ ꯃꯍꯥꯛꯁꯦ MLAꯁꯦ ꯑꯩꯈꯣꯏꯒꯤ ꯍꯧꯈꯤꯕ ꯖꯅꯋꯥꯔꯤꯒꯤ 18ꯗ ꯂꯩꯈꯤꯗ꯭ꯔꯕꯅꯤ ꯍꯥꯏꯕ ꯇꯥꯔꯦ꯫ ꯍꯥꯡꯗꯨꯅ ꯂꯩꯔꯛꯂꯤꯕꯁꯦ ꯀꯨꯏꯔꯦ ꯍꯥꯏꯖꯕ ꯇꯥꯔꯦ ꯑꯣꯖꯥ꯫ ꯀꯔꯤ ꯋꯥꯐꯝ ꯊꯝꯕꯤꯅꯤꯡꯉꯤ ꯑꯣꯖꯥ? ꯌꯥꯝꯅ ꯃꯇꯥꯡ ꯆꯥꯅꯕꯨ ꯄꯨꯊꯣꯔꯛꯏ꯫ ꯀꯣꯟꯁꯇꯤꯇ꯭ꯌꯨꯁꯟꯒꯤ ꯃꯇꯨꯡ ꯏꯟꯅꯀꯣ, ꯏꯂꯦꯛꯁꯟ ꯀꯃꯤꯁꯟ ꯑꯣꯐ ꯏꯟꯗꯤꯌꯥꯒꯤꯁꯨ ꯃꯥꯒꯤ ꯔꯨꯜ ꯃꯇꯨꯡ ꯏꯟꯅ ꯋꯥꯟꯁ MLA constituency ꯑꯃꯒꯤ ꯂꯩꯈꯤꯗ꯭ꯔꯒꯗꯤ ꯃꯗꯨ ꯋꯤꯗꯤꯟ 6 ꯃꯟꯁ ꯀꯣ, ꯕꯥꯏ ꯏꯂꯦꯛꯁꯟ ꯇꯧꯔꯀꯥꯟꯗ ꯍꯥꯏꯔꯤꯕ ꯃꯤꯌꯥꯝꯒꯤ ꯈꯣꯜꯂꯥꯎꯗꯨꯒꯤ ꯑꯣꯏꯕ ꯃꯤꯌꯥꯝꯒꯤ ꯃꯤꯍꯨꯠ ꯑꯃ ꯊꯝꯒꯗꯧꯅꯦ ꯍꯥꯏꯕꯗꯨꯅꯤ꯫ ꯃꯗꯨ ꯖꯅꯋꯥꯔꯤꯗ ꯑꯣꯏꯈ꯭ꯔꯒꯗꯤ ꯍꯧꯖꯤꯛ ꯖꯨꯟ, ꯖꯨꯂꯥꯏꯗꯤ ꯊꯥ 6ꯇꯨ ꯑꯣꯜꯃꯣꯁ ꯂꯥꯟꯊꯣꯔꯛꯄꯒꯤ ꯐꯤꯕꯝꯗ ꯂꯩꯔꯦꯀꯣ꯫ ꯂꯥꯟꯊꯣꯔꯛꯑꯕꯅꯤꯅ ꯃꯁꯤꯒꯤ ꯀꯣꯟꯁꯇꯤꯇ꯭ꯌꯨꯁꯅꯦꯜ ꯂꯥꯞꯁꯦꯁ ꯍꯥꯏꯕ ꯀꯩꯅꯣꯝꯃ ꯂꯩꯔꯦꯀꯣ꯫ ꯃꯁꯤ ꯌꯦꯡꯁꯤꯟꯒꯗꯕꯅꯤ꯫ ꯃꯗꯨ ꯌꯦꯡꯗꯕꯒꯤ ꯄꯨꯊꯣꯔꯛꯏꯕꯅꯤꯀꯣ꯫ ꯁꯤ ꯄꯨꯊꯣꯔꯛꯑꯕꯅꯤꯅ ꯑꯃꯨꯛꯀ ꯌꯦꯡꯒꯗꯧꯅꯤ꯫ ꯑꯗꯨꯒ ꯑꯃꯨꯛ ꯇꯧꯔꯒꯗꯤ ꯍꯧꯖꯤꯛ ꯂꯩꯔꯤꯕ ꯃꯅꯤꯄꯨꯔꯒꯤ ꯐꯤꯕꯝꯁꯤꯗꯗꯤ ꯕꯥꯏ ꯏꯂꯦꯛꯁꯟꯗꯨ ꯇꯧꯔꯀꯥꯟꯗ ꯑꯃꯨꯛ ꯖꯦꯜꯗ ꯊꯝꯕ ꯍꯥꯏꯗꯣ, ꯍꯥꯏꯗꯤ MLA ꯀꯥꯔꯒꯁꯨ ꯃꯥ ꯑꯗꯨꯝ MLA ꯑꯣꯏꯅ ꯂꯩꯗꯣꯏꯅꯤ꯫ ꯑꯩꯅ ꯄꯥꯈꯠꯂꯛꯏꯗꯤ ꯍꯧꯖꯤꯛ ꯂꯩꯔꯤꯕ ꯐꯤꯕꯝꯁꯤꯗ ꯑꯦꯅꯤꯃꯦꯇꯦꯗ ꯁꯁꯄꯦꯟꯁꯟꯗ MLA ꯐꯥꯎꯗꯤ ꯍꯤꯡꯉꯤꯗꯅ꯫ ꯑꯗꯩ MLAꯁꯦ ꯊꯥꯒꯠꯈ꯭ꯔꯒ ꯁꯔꯀꯥꯔ ꯁꯦꯝꯕ ꯉꯝꯗꯕꯒꯤ ꯋꯥꯔꯤꯅꯦꯕ, ꯃꯦꯖꯣꯔꯤꯇꯤ ꯑꯣꯏꯖꯔꯒꯁꯨ꯫ ꯌꯥꯝꯅ ꯑꯩꯈꯣꯏꯒꯤ ꯅꯨꯡꯉꯥꯏꯇ꯭ꯔꯤꯁꯦ, ꯁꯛꯇꯤꯗꯤ ꯂꯩꯔꯕ, ꯁꯛꯇꯤ ꯑꯗꯨ ꯀꯅꯥꯗꯅꯣꯕ ꯑꯩꯈꯣꯏꯅ ꯃꯔꯥꯜ ꯁꯤꯔꯤꯁꯦ ꯍꯥꯏꯕ ꯀꯣꯏꯁꯟ ꯑꯩꯈꯣꯏ ꯏꯁꯥꯅ ꯏꯁꯥꯗ ꯀꯩꯅꯣꯗꯒꯤ ꯆꯩꯖꯕꯒꯤ ꯑꯃ ꯂꯩꯔꯤꯅꯦꯕ꯫ ꯁꯔꯀꯥꯔ ꯁꯦꯝꯃꯣ ꯍꯥꯏꯗꯨꯅ ꯉꯁꯥꯏꯒꯤ ꯃꯤꯍꯨꯠꯇꯣ 60 ꯊꯥꯒꯠꯈ꯭ꯔꯦ꯫ 60ꯗꯨꯒꯤ ꯃꯔꯛꯇ ꯃꯥꯒꯤ ꯃꯥꯒꯤ ꯄꯣꯂꯤꯇꯤꯀꯦꯜ ꯄꯥꯔꯇꯤꯒꯤ ꯃꯇꯨꯡ ꯏꯟꯅ ꯃꯦꯖꯣꯔꯤꯇꯤ ꯑꯣꯏꯕꯀꯣ, ꯁꯔꯀꯥꯔ ꯁꯦꯝꯕꯗ ꯃꯁꯤꯡ ꯑꯣꯏꯔꯤꯕ ꯇꯪꯈꯥꯏꯗꯒꯤ ꯑꯝꯇꯪ ꯍꯦꯜꯂꯒꯁꯨꯀꯣ, ꯑꯗꯨꯒ ꯇꯧꯔꯀꯥꯟꯗ ꯁꯦꯝꯃꯣ ꯍꯥꯏꯕ ꯄꯥꯔꯇꯤꯗꯨ ꯂꯩꯔꯦ꯫ ꯄꯥꯔꯇꯤꯗꯨ MLAꯁꯤꯡ ꯑꯗꯨꯅ ꯉꯁꯥꯏꯒꯤ ꯒꯣꯔꯃꯦꯟꯁꯦ ꯄꯨꯔꯒ ꯉꯝꯗ꯭ꯔꯦ꯫ ꯒꯣꯔꯃꯦꯟꯗꯨ ꯑꯃꯨꯛ ꯁꯦꯝꯕꯒꯤ ꯍꯛꯁꯤ ꯑꯗꯨꯝ ꯂꯩꯔꯤꯅꯦꯕ꯫ ꯑꯗꯨꯅ ꯑꯩꯈꯣꯏꯒꯤ ꯃꯤꯍꯨꯠꯅ ꯀꯩꯅꯣ ꯇꯧꯖꯕꯅꯦꯕꯀꯣ꯫ ꯑꯗꯨꯅ ꯍꯥꯏꯔꯤꯕ ꯑꯦꯅꯤꯃꯦꯇꯦꯗ ꯁꯁꯄꯦꯟꯁꯟꯗ ꯍꯧꯖꯤꯛ ꯂꯩꯔꯤꯅꯤ꯫ ꯑꯩꯗꯤ ꯇꯗꯨꯕꯒꯤ ꯏꯂꯦꯛꯁꯟꯁꯨ ꯇꯧꯔꯛꯑꯒꯁꯨ ꯑꯦꯅꯤꯃꯦꯇꯦꯗ ꯁꯁꯄꯦꯟꯁꯟꯗ ꯑꯩꯈꯣꯏꯒꯤ ꯄꯣꯛꯄꯗ ꯑꯗꯨꯝ ꯀꯩꯅꯣ ꯄꯣꯛꯂꯛꯄ ꯍꯥꯏꯗꯣ, ꯂꯥꯛꯑꯒ, ꯄ꯭ꯔꯁꯤꯗꯦꯟ ꯂꯥꯛꯑꯒ, ꯑꯗꯨꯒ MLAꯕꯨ ꯇꯣꯛꯀꯗ꯭ꯔꯥ, ꯂꯧꯊꯣꯔꯛꯀꯗ꯭ꯔꯥ ꯍꯥꯏꯕꯒꯤ ꯑꯀꯤꯕꯐꯥꯎ ꯂꯩꯔꯦꯕ ꯑꯩꯈꯣꯏꯒꯤ ꯁꯣꯟꯃꯟꯕꯁꯤꯅꯀꯣ꯫ ꯑꯗꯒꯤ ꯇꯥꯟꯖꯥ ꯃꯥꯒꯤ ꯀꯩꯅꯣ ꯐꯤꯕꯝ, ꯇꯥꯟꯖꯥ ꯂꯨꯝꯅꯕꯁꯦ, ꯂꯨꯝꯅꯕ, ꯑꯗꯒꯤ ꯇꯨꯃꯤꯟ ꯇꯨꯃꯤꯟꯅ ꯊꯥꯡꯁꯟꯅꯕ ꯍꯥꯏꯕ ꯇꯥꯔꯦ, ꯑꯗꯨ ꯒ꯭ꯔꯨꯞ ꯁꯦꯝꯅꯕ ꯍꯥꯏꯕ ꯇꯥꯔꯦ꯫ ꯑꯗꯨꯅ ꯑꯃꯅ ꯑꯃꯕꯨ ꯊꯥꯖꯅꯗꯕ, ꯍꯥꯏꯗꯤ ꯆꯤꯟꯗꯗꯤ ꯄꯪꯃꯥꯟꯅ ꯃꯥꯜꯂꯀꯥꯟꯗ ꯍꯌꯦꯡ ꯒ꯭ꯔꯨꯞ ꯁꯦꯝꯅꯔꯀꯥꯟꯗ ꯃꯁꯤꯕꯨ ꯆꯣꯡꯊꯣꯛꯈꯤꯗ꯭ꯔꯥ ꯀꯥꯏꯗ ꯃꯅꯨꯡꯗ ꯊꯥꯖꯅꯗꯕ ꯃꯌꯥꯝꯗꯨꯅꯅꯦꯕ ꯑꯩꯈꯣꯏꯒꯤ ꯃꯤꯍꯨꯠ ꯂꯩꯇꯗꯅꯒ ꯋꯥꯔꯤꯁꯦ ꯍꯧꯖꯤꯛꯀꯣ꯫ ꯑꯗꯨꯅ ꯁꯤꯒꯨꯝꯕ ꯌꯦꯡꯉꯀꯥꯟꯗ ꯇꯗꯨꯕꯤꯒꯤ ꯏꯂꯦꯛꯁꯟꯗꯨ ꯇꯧꯒꯗꯕꯅꯤ, ꯇꯧꯔꯒꯁꯨ ꯑꯩꯈꯣꯏ ꯑꯦꯅꯤꯃꯦꯇꯦꯗ ꯁꯁꯄꯦꯟꯁꯟꯒꯤ MLA ꯑꯣꯏꯅ ꯀꯥꯒꯗꯕꯅꯤ ꯑꯩꯅ ꯍꯧꯖꯤꯛ ꯂꯩꯔꯤꯁꯦ꯫ ꯃꯗꯨꯒꯤ ꯃꯇꯨꯡꯗ ꯂꯥꯏꯕꯛ ꯇꯧꯔꯒꯗꯤ ꯏꯂꯦꯛꯁꯟꯗꯨ ꯇꯧꯔꯦ ꯈꯜꯂꯒꯁꯨ ꯑꯃꯨꯛ ꯀꯩꯅꯣ ꯍꯦꯛ ꯇꯧꯕꯒ ꯂꯧꯊꯣꯛꯈꯤꯗꯣꯏꯅꯤ, ꯃꯔꯝꯗꯤ ꯀꯩꯅꯣ ꯍꯧꯖꯤꯛ ꯂꯩꯔꯤꯕ ꯑꯦꯅꯤꯃꯦꯇꯦꯗ ꯁꯁꯄꯦꯟꯁꯟꯁꯤꯅ ꯐꯨꯜ PR ꯔꯣꯝꯗ ꯑꯣꯟꯊꯣꯛꯈ꯭ꯔꯗꯤꯀꯣ꯫ ꯑꯗꯨꯅ ꯁꯤꯒꯤ ꯋꯥꯔꯤꯗꯨ ꯌꯦꯡꯉꯀꯥꯟꯗ ꯑꯩ ꯑꯗꯨꯝ ꯃꯇꯝ ꯈꯔ, ꯑꯗꯨꯝ ꯀꯔꯤꯒꯨꯝꯕ ꯋꯥꯔꯦꯞ ꯈꯔ, ꯀꯟꯁꯇꯤꯇ꯭ꯌꯨꯁꯅꯦꯜ ꯀꯩꯅꯣ ꯈꯔ ꯌꯦꯡꯉꯀꯥꯟꯗ ꯑꯩ ꯇꯧꯔꯛꯀꯅꯤꯗꯤ ꯊꯥꯖꯗꯦ꯫ ꯃꯔꯝꯗꯤ ꯍꯧꯖꯤꯛ ꯂꯩꯔꯤꯕ ꯑꯦꯅꯤꯃꯦꯇꯦꯗ ꯁꯁꯄꯦꯟꯁꯟ ꯃꯅꯨꯡꯗ ꯅꯠꯇ꯭ꯔꯒ PR ꯃꯅꯨꯡꯗ ꯃꯇꯦꯛ ꯈꯔꯒꯤ ꯏꯂꯦꯛꯁꯟ ꯇꯧꯕ ꯍꯥꯏꯗꯣ, ꯑꯗꯨ ꯀꯟꯁꯇꯤꯇ꯭ꯌꯨꯁꯟ ꯀ꯭ꯔꯥꯏꯁꯤꯁꯁꯨ ꯑꯣꯏ, ꯌꯦꯡꯁꯤꯟꯕꯗ ꯆꯪꯉꯤ ꯀꯣ꯫ ꯑꯗꯣ ꯃꯔꯤ ꯂꯩꯅꯕ ꯑꯦꯛꯁꯄꯥꯔꯠ ꯈꯔ ꯍꯦꯟꯅ ꯃꯁꯤ ꯑꯩꯈꯣꯏꯅ ꯀꯨꯞꯅ ꯅꯩꯅꯕ ꯆꯪꯉꯤ꯫ ꯑꯗꯨ ꯄꯨꯈꯠꯂꯛꯏꯕ ꯄꯣꯠ ꯑꯁꯤꯗꯤ ꯆꯨꯝꯃꯦ꯫ ꯑꯗꯨꯒ ꯃꯁꯤ ꯑꯩꯈꯣꯏ ꯈꯟꯅ ꯊꯣꯛꯍꯧꯒꯗꯧꯅꯤ ꯍꯥꯏꯕꯁꯤ ꯊꯝꯖꯒꯦ ꯇꯥꯖꯤꯗ꯫ ꯍꯣꯏ, ꯊꯥꯒꯠꯆꯔꯤ ꯑꯣꯖꯥ꯫ ꯑꯗꯨꯒ ꯃꯌꯥꯡ ꯏꯝꯐꯥꯜꯒꯤ ꯄ꯭ꯔꯚꯥꯕꯇꯤ ꯀꯣꯂꯦꯖꯇ ꯍꯥꯡꯂꯤꯕ ꯔꯤꯂꯤꯐ ꯀꯦꯝꯞꯇ ꯆꯤꯐ ꯖꯁꯇꯤꯁꯅ ꯑꯩꯈꯣꯏꯒꯤ ꯀꯦꯝꯄꯥꯏ ꯁꯣꯃꯥꯁꯦꯈꯔ ꯌꯥꯎꯅ ꯄꯥꯡꯊꯣꯛꯄ ꯂꯤꯒꯦꯜ ꯑꯦꯗ ꯑꯦꯟ ꯑꯦꯋꯥꯔꯅꯦꯁ ꯀꯦꯝꯄꯦꯟꯒꯤ ꯊꯧꯔꯝꯗ ꯏꯝꯐꯥꯜ ꯋꯦꯁꯀꯤ DC ꯂꯥꯛꯈꯤꯗꯕꯒꯤ ꯃꯇꯥꯡꯗ High Court of Manipur Justice ꯕꯤꯃꯣꯜꯅ DCꯕꯨ high ꯀꯣꯔꯠꯇ ꯀꯧꯈꯠꯈ꯭ꯔꯦ ꯍꯥꯏꯕ ꯋꯥꯐꯝꯁꯤꯅ ꯑꯣꯖꯥ꯫ ꯑꯩꯈꯣꯏꯒꯤ ꯇꯣꯉꯥꯟ ꯇꯣꯉꯥꯟꯕ ꯊꯕꯛ ꯊꯧꯔꯝꯁꯤꯡ ꯃꯔꯤ ꯂꯩꯅꯕ ꯃꯤꯑꯣꯏꯁꯤꯡ ꯍꯥꯏꯕ ꯇꯥꯔꯦ, ꯁꯤꯒꯨꯝꯕꯁꯤꯡꯅ ꯇꯣꯉꯥꯟ ꯇꯣꯉꯥꯟꯕ ꯊꯕꯛ ꯊꯧꯔꯝꯁꯤꯡꯗ ꯁꯨꯝ ꯗꯔꯀꯥꯔ ꯑꯣꯏꯕꯁꯤꯡ ꯌꯥꯎꯗꯕ ꯁꯨꯃꯥꯏꯅ ꯍꯦꯛ ꯍꯦꯛ ꯂꯩꯔꯤꯕꯒꯤ ꯐꯤꯕꯝꯁꯤꯅ ꯑꯩꯈꯣꯏꯒꯤ ꯃꯑꯣꯡ ꯃꯔꯤꯜ ꯇꯥꯗꯕꯒꯤ ꯐꯤꯕꯝ ꯑꯃ ꯂꯩꯔꯤꯕꯁꯦ, ꯑꯣꯖꯥ, ꯀꯔꯤ ꯍꯥꯏꯕꯤꯅꯤꯡꯉꯤ ꯑꯣꯖꯥ? ꯁꯤꯒꯨꯝꯕ ꯃꯌꯥꯝꯁꯤꯡ ꯑꯩꯈꯣꯏ ꯅꯦꯒ꯭ꯂꯤꯖꯦꯟꯁ ꯍꯥꯏꯕ ꯇꯥꯔꯦ, ꯍꯥꯐ ꯍꯥꯔꯇꯦꯗꯅꯦꯁ ꯍꯥꯏꯕ ꯇꯥꯔꯦ, ꯑꯗꯨꯒ ꯑꯩꯈꯣꯏꯒꯤ ꯃꯇꯝ ꯂꯦꯟꯕꯒꯤ ꯑꯣꯏꯕ ꯃꯑꯣꯡꯗ ꯑꯩꯈꯣꯏꯒꯤ ꯃꯥꯒꯤ ꯃꯥꯒꯤ ꯐꯝ ꯄꯥꯏꯔꯤꯕꯁꯤꯡꯁꯦ ꯍꯧꯖꯤꯛ ꯂꯣꯏꯅ ꯇꯧꯕꯒꯤꯀꯣ, ꯑꯗꯨꯒꯤ ꯋꯥꯈꯜꯂꯣꯟ ꯃꯆꯥ ꯑꯃꯈꯛ ꯑꯩꯈꯣꯏꯗ ꯂꯩꯌꯦꯅ ꯈꯟꯖꯕ ꯁꯤꯅꯤ ꯃꯔꯝꯁꯦ꯫ ꯉꯁꯥꯏꯒꯤ MLA ꯑꯣꯏꯔꯁꯨ ꯑꯗꯨꯝ MLAꯁꯦ ꯀꯔꯤꯅꯣ ꯀꯥꯏꯅ ꯀꯨꯞꯁꯤꯟꯅ ꯈꯪꯗꯕ, ꯑꯗꯒꯤ ꯀꯩꯅꯣ, ꯑꯣꯖꯥ ꯑꯣꯏꯔꯁꯨ ꯀꯔꯤꯅꯣ ꯑꯣꯖꯥ ꯍꯥꯏꯒꯦ ꯀꯩꯅꯣꯁꯤ ꯀꯥꯏꯅ ꯃꯗꯨꯗ ꯀꯠꯊꯣꯛꯇꯕ, ꯏꯟꯖꯤꯅꯤꯌꯥꯔ ꯅꯠꯇ꯭ꯔ ꯗꯣꯛꯇꯔ ꯑꯣꯏꯔꯒꯁꯨ ꯆꯞ ꯆꯞ ꯀꯩꯅꯣꯝꯃ, ꯑꯗꯒꯤ ꯑꯦꯅꯤ CSO ꯈꯪꯗꯦ, ꯑꯦꯅꯤ ꯑꯃ ꯈꯪꯗꯦ, ꯁꯨꯝ ꯂꯩꯃꯤꯟꯅꯕ ꯃꯌꯥꯝꯁꯤꯡ ꯑꯁꯤꯗ ꯑꯩꯈꯣꯏꯒꯤ ꯇꯧꯐꯝ ꯊꯣꯛꯄꯁꯤꯡ ꯑꯁꯤꯗ ꯐꯨꯜꯂꯤ ꯗꯦꯗꯤꯀꯦꯠ ꯇꯧꯕ ꯉꯝꯗꯕ, ꯑꯩ ꯏꯁꯥꯃꯛ ꯌꯥꯎꯔꯦꯀꯣ꯫ ꯑꯃꯒ ꯑꯃ ꯍꯥꯐ ꯍꯥꯔꯇꯦꯗꯅꯦꯁ ꯑꯣꯏꯕꯒꯤ, ꯑꯩꯈꯣꯏ ꯊꯥꯖꯅꯗꯕꯒꯤ ꯀꯩꯅꯣꯝꯈꯛ ꯂꯩꯕꯒꯤ ꯃꯔꯛ ꯑꯃꯗ ꯂꯩꯕ ꯄꯣꯠꯁꯛ ꯑꯃꯈꯛꯀꯤ ꯁꯤꯆꯨꯋꯦꯁꯟ ꯑꯃꯈꯛ ꯂꯩꯔꯤꯕ ꯂꯩꯉꯥꯛꯀꯤ ꯐꯤꯕꯝꯁꯤꯅ ꯑꯣꯏꯍꯜꯂꯤ ꯍꯥꯏꯕꯅꯤꯗ꯫ ꯃꯔꯝꯗꯤ ꯇꯪꯗꯨ ꯂꯩꯇꯥꯗꯕ, ꯒꯣꯔꯃꯦꯟ ꯂꯩꯇꯕ ꯀꯩꯅꯣ ꯂꯩꯕꯥꯛ ꯑꯃꯗꯀꯣ꯫ ꯑꯗꯨꯒꯤ ꯐꯤꯕꯝ ꯂꯩꯕꯁꯦ, ꯃꯁꯤꯗ ꯊꯧꯗꯣꯛꯁꯤ ꯃꯈꯟ ꯃꯈꯟ ꯇꯥꯍꯩꯗꯕ, ꯑꯣꯏꯍꯩꯗꯕ ꯃꯌꯥꯝꯁꯤꯡꯁꯤꯒꯤ ꯊꯣꯛꯐꯝꯁꯨ ꯑꯣꯏꯔꯛꯑꯦꯕ꯫ ꯃꯔꯝ ꯑꯗꯨꯅ ꯍꯥꯏꯔꯤꯕ ꯄꯣꯠꯁꯛ ꯑꯁꯤꯗ ꯉꯁꯥꯏꯒꯤ ꯆꯤꯐ ꯖꯁꯇꯤꯁ ꯑꯃ ꯌꯥꯎꯕ ꯄ꯭ꯔꯣꯒꯥꯝ ꯑꯃꯗ, ꯃꯗꯨꯁꯨ ꯔꯤꯂꯤꯐ ꯀꯦꯝꯒꯤꯅꯤꯀꯣ꯫ ꯑꯗꯩꯗ ꯑꯃꯨꯛ ꯀꯩꯅꯣ, DCꯁꯤ ꯂꯥꯛꯈꯤꯗꯦ ꯍꯥꯏꯕꯅꯤ꯫ ꯇꯁꯦꯡꯅ ꯃꯗꯨ ꯇꯁꯦꯡꯅ ꯆꯠꯂꯣꯏꯒꯅ ꯆꯠꯇꯕꯗꯤ ꯑꯣꯏꯔꯝꯗꯕꯁꯨ ꯌꯥꯏꯑꯕ꯫ ꯃꯇꯝ ꯆꯥꯅ ꯃꯗꯨꯒꯤ ꯑꯟꯗꯔꯁꯇꯦꯟꯗꯤꯡ, ꯏꯟꯐꯣꯔꯃꯦꯁꯟ, ꯑꯩꯈꯣꯏꯒꯤ ꯑꯩ ꯆꯠꯀꯅꯤ ꯀꯥꯏꯅ ꯍꯥꯏꯔꯀꯥꯟꯗ ꯀꯔꯤꯝꯇ ꯄꯥꯎ ꯄꯤꯗ꯭ꯔꯁꯨ ꯑꯗꯨꯝ ꯆꯦꯜꯂꯛꯀꯗꯧꯅꯤꯒ ꯍꯥꯏꯕꯀꯣ꯫ ꯆꯠꯅꯤꯡꯗꯕꯗꯤ ꯑꯣꯏꯔꯝꯗꯧ ꯃꯥꯟꯗꯦꯅ ꯈꯜꯂꯤ꯫ ꯄ꯭ꯔꯣꯄꯔ ꯀꯩꯅꯣ, ꯀꯝꯃ꯭ꯌꯨꯅꯤꯀꯦꯁꯟ ꯑꯦꯟ ꯀꯔꯤꯒꯨꯝꯕ ꯈꯔ ꯂꯩꯍꯧꯗꯕ꯭ꯔꯥ? ꯑꯗꯨꯒꯨꯝꯕꯒꯤ ꯀꯩꯅꯣꯒꯁꯦ꯫ ꯃꯔꯝꯗꯤ ꯆꯤꯐ ꯖꯁꯇꯤꯁ ꯑꯃ ꯂꯥꯛꯇꯣꯏꯗꯣ, ꯃꯗꯨꯗꯩꯗ ꯁꯤꯟꯗꯣꯏꯕ ꯃꯐꯝꯗꯣ, ꯃꯐꯝꯗꯨꯒꯤ ꯀꯟꯁꯔꯟ DCꯁꯦ, it's very importantꯅꯦꯕ꯫ He or she has to organize the programꯅꯦꯕ꯫ ꯑꯃꯔꯣꯝꯗ he's a host the program ꯑꯣꯏꯗꯣꯏꯅꯦꯕ꯫ ꯑꯗꯨꯗꯩꯗ ꯂꯥꯛꯈꯤꯗꯕꯗꯣ, ꯂꯥꯛꯇꯕ ꯌꯥꯏ, ꯀꯔꯤꯒꯨꯝꯕ ꯉꯁꯥꯏꯒꯤ ꯀꯂꯥꯃꯤꯇꯤ, ꯏꯃꯨꯡꯒꯤ ꯑꯣꯏꯕ ꯑꯆꯧꯕ ꯅꯠꯇ꯭ꯔꯒ ꯄꯔꯁꯣꯅꯦꯜ ꯑꯣꯏꯕ ꯑꯆꯧꯕ ꯀꯩꯅꯣꯝꯃ ꯀꯩꯅꯣ ꯇꯧꯔꯒꯗꯤꯀꯣ꯫ ꯑꯗꯨꯁꯨ ꯃꯇꯝ ꯆꯥꯅ ꯄꯥꯎ ꯄꯤꯕꯒꯤ ꯀꯩꯅꯣꯁꯨ ꯂꯩꯒꯗꯧꯅꯤ ꯍꯥꯏꯕꯅꯤꯗ꯫ ꯑꯗꯨꯅ ꯑꯁꯤꯒꯨꯝꯕꯁꯤꯡ ꯑꯁꯤ ꯍꯣꯏ, ꯑꯗꯨ ꯈꯛꯇꯪꯗꯤ ꯑꯩꯅ ꯔꯤꯐꯔꯦꯟꯁ ꯂꯧꯅꯤꯡꯗ꯭ꯔꯦ꯫ ꯑꯗꯨꯒꯨꯝꯕ ꯃꯌꯥꯝ ꯑꯃ ꯍꯧꯖꯤꯛꯀꯤ ꯀꯩꯅꯣ ꯊꯣꯛꯄ ꯌꯥꯕꯒꯤ ꯐꯤꯕꯝ ꯑꯃꯗ ꯀꯩꯅꯣ, ꯑꯩꯈꯣꯏꯒꯤ ꯂꯩꯔꯤꯕ ꯒꯣꯚꯔꯅꯦꯟꯁ, ꯑꯩꯈꯣꯏꯒꯤ ꯄꯣꯂꯤꯇꯤ, ꯑꯩꯈꯣꯏꯒꯤ ꯀꯩꯅꯣꯒꯤ ꯄꯣꯂꯤꯇꯤꯀꯦꯜ ꯏꯀꯣꯅꯣꯃꯤꯒꯤ, ꯑꯩꯈꯣꯏꯒꯤ ꯂꯩꯔꯤꯕ ꯁꯣꯁꯤꯌꯦꯜ ꯀꯜꯆꯔꯒꯤ ꯑꯁꯄꯦꯛ ꯈꯨꯗꯤꯡꯃꯛꯇ ꯍꯧꯖꯤꯛ ꯍꯥꯐ ꯍꯥꯔꯇꯦꯗꯅꯦꯁ ꯀꯣ, ꯑꯗꯨꯒ ꯄ꯭ꯔꯣꯄꯔ ꯑꯩꯈꯣꯏꯒꯤ ꯀꯝꯃ꯭ꯌꯨꯅꯤꯀꯦꯁꯟ, ꯀꯔꯦꯁꯄꯣꯟꯗꯦꯟꯁꯦꯁ, ꯑꯗꯒꯤ ꯃꯥꯒꯤ ꯋꯦ ꯑꯣꯐ ꯏꯝꯄ꯭ꯂꯤꯃꯦꯟꯇꯦꯁꯟꯁ ꯀꯣ, ꯍꯥꯏꯔꯤꯕ ꯃꯌꯥꯝꯁꯤꯡ ꯑꯁꯦ, ꯃꯁꯤ ꯌꯥꯝ ꯑꯟꯑꯦꯇꯦꯟꯇꯤꯞ ꯑꯣꯏꯕ ꯍꯥꯏꯕ ꯇꯥꯔꯦ, ꯄꯨꯛꯅꯤꯡ ꯆꯪꯗꯕꯒꯤ ꯄꯣꯖꯤꯁꯟ ꯑꯃꯒꯤ ꯐꯤꯕꯝ ꯑꯃꯗ ꯂꯩ꯫ ꯃꯔꯝꯗꯤ ꯁꯣꯁꯤꯌꯦꯜ ꯀꯤꯌꯥꯎꯁ, ꯑꯟꯔꯦꯁ ꯊꯣꯛꯏꯀꯣ꯫ ꯑꯗꯨꯒ ꯑꯩꯈꯣꯏꯒꯤ ꯀꯟꯐ꯭ꯂꯤꯛ ꯁꯤꯆꯨꯋꯦꯁꯟ ꯑꯃ ꯌꯥꯝ ꯀꯟꯅ ꯁꯦꯝꯒꯠꯂꯛꯏꯀꯣ꯫ ꯑꯗꯨꯒ ꯃꯤꯌꯥꯝꯁꯤꯡ ꯑꯁꯤ ꯌꯥꯝꯅ ꯇꯪꯗꯨ ꯂꯩꯇꯥꯗꯕ ꯑꯃ ꯂꯩ꯫ ꯑꯗꯨ ꯄꯨꯝꯅꯃꯛ ꯑꯁꯤ ꯁ꯭ꯇ꯭ꯔꯤꯝꯂꯥꯏꯟ ꯇꯧꯕ ꯃꯇꯝꯗ ꯄꯥꯎ ꯑꯃ ꯑꯣꯏꯅꯗꯤ ꯃꯗꯨ ꯂꯥꯛꯏꯕꯗꯨ ꯐꯔꯦ꯫ ꯄꯥꯎ ꯑꯃ ꯑꯣꯏꯅ ꯂꯥꯛꯄꯁꯤꯗ ꯏꯚꯟ ꯌꯥꯎꯐꯝ ꯊꯣꯛꯄ ꯃꯌꯥꯝꯁꯤꯡ ꯑꯁꯦ ꯌꯥꯎꯈꯤꯗꯕꯗꯨꯗꯤ ꯑꯗꯨꯁꯨ ꯑꯗꯨꯝ ꯑꯩꯈꯣꯏꯅ ꯌꯦꯡꯁꯤꯟꯒꯗꯕꯅꯤ꯫ ꯃꯇꯨꯡꯗ ꯑꯃꯨꯛ ꯍꯟꯅ ꯁꯤꯒꯨꯝꯕꯁꯦ ꯊꯣꯛꯑꯣꯏꯗꯕꯅꯤ꯫ ꯃꯔꯝꯗꯤ ꯃꯣꯏꯅ ꯂꯩꯔꯤꯕ position, maybe Chief Justice, maybe DC, or maybe in the high profile ꯀꯣ, they are not for themselves ꯀꯣ, they are for the people ꯀꯣ, and this democratic country ꯀꯣ, they are to serve. ꯗ ꯄꯤꯄꯜꯅꯤ꯫ ꯑꯗꯨ ꯃꯇꯝꯗ ꯃꯈꯣꯏꯒꯤ ꯑꯣꯏꯕ ꯄꯣꯠꯁꯛꯁꯤꯡ ꯑꯗꯨ ꯃꯊꯧ ꯅꯤꯡꯊꯤꯅ ꯇꯧꯔꯕ ꯃꯇꯨꯡꯗ ꯃꯗꯨꯒꯤ ꯀꯥꯟꯅꯕꯁꯤꯡ ꯑꯗꯨꯅ ꯔꯤꯂꯤꯐ ꯀꯦꯝꯞꯇ ꯂꯩꯔꯤꯕꯁꯤꯡ, then adjoining related people, concerned ꯀꯩꯅꯣ ꯄꯕ꯭ꯂꯤꯛꯇ ꯃꯗꯨꯒꯤ ꯀꯥꯟꯅꯕꯗꯨ ꯐꯪꯗꯣꯏꯅꯤ ꯍꯥꯏꯕꯅꯤꯗ꯫ ꯑꯗꯨꯅ they are to be ꯁꯤ well attentive, well communicated and well streamlined their ꯁꯤ official works ꯀꯣ, ꯀꯩꯅꯣ, as per the prescribed laws and the guidelines, rules, acts ꯀꯣ, ꯃꯗꯨ ꯀꯩꯅꯣꯅꯤ, ꯃꯇꯨꯡꯗ ꯊꯣꯛꯇꯅꯕ ꯍꯣꯠꯅꯒꯗꯕꯅꯤ ꯍꯥꯏꯕ ꯋꯥꯐꯝꯁꯤ ꯊꯝꯖꯒꯦ꯫ ꯊꯥꯒꯠꯆꯔꯤ ꯑꯣꯖꯥ꯫ ꯂꯣꯏꯁꯤꯜꯂꯛꯄꯗ ꯅꯧꯅ ꯃꯤꯑꯣꯏ 14 ꯀꯣꯚꯤꯗ ꯄꯣꯖꯤꯇꯤꯚ ꯑꯣꯏꯗꯨꯅ ꯑꯄꯨꯟꯕ ꯃꯁꯤꯡ 34 ꯌꯧꯈ꯭ꯔꯦ ꯍꯥꯏꯕ ꯋꯥꯐꯝꯁꯤꯅꯤ ꯑꯣꯖꯥ꯫ ꯃꯅꯤꯄꯨꯔꯗ ꯀꯣꯚꯤꯗꯁꯤꯅ ꯃꯔꯝ ꯑꯣꯏꯔꯒ ꯍꯥꯟꯅꯁꯨ ꯃꯃꯥꯡꯗ ꯊꯦꯡꯈꯥꯡ ꯀꯌꯥ ꯑꯃ, ꯑꯋꯥꯕ ꯀꯌꯥ ꯑꯃ ꯅꯪꯈ꯭ꯔꯕꯅꯦ꯫ ꯑꯗꯣ ꯍꯧꯖꯤꯛ ꯃꯅꯤꯄꯨꯔꯗꯁꯨ ꯀꯣꯚꯤꯗ ꯁꯟꯗꯣꯛꯄꯒꯤ ꯆꯥꯡꯁꯦ ꯂꯦꯞꯇꯅ ꯍꯦꯟꯒꯠꯂꯛꯂꯤ ꯍꯥꯏꯕ ꯇꯥꯔꯦ ꯑꯣꯖꯥ꯫ ꯁ꯭ꯇꯦꯠ ꯍꯦꯜꯊ ꯗꯤꯄꯥꯔꯠꯃꯦꯟꯠꯅꯁꯨ ꯑꯦꯗꯚꯥꯏꯖꯔꯤꯁꯨ ꯊꯣꯛꯈ꯭ꯔꯦ ꯍꯥꯏꯕ ꯋꯥꯐꯝꯁꯤꯅꯤ ꯑꯣꯖꯥ꯫ ꯀꯔꯤ ꯀꯔꯤ ꯍꯦꯟꯅ ꯆꯦꯛꯁꯤꯟ ꯊꯧꯔꯥꯡꯁꯤꯡ ꯂꯧꯕ ꯂꯩ ꯌꯥꯕꯒꯦ ꯍꯥꯏꯕꯗꯨꯁꯨ ꯂꯣꯏꯁꯤꯟꯕꯒꯤ ꯀꯩꯅꯣ ꯁꯤꯁꯨ ꯌꯥꯝꯅ ꯃꯔꯨ ꯑꯣꯏ꯫ ꯃꯔꯝꯗꯤ ꯑꯩꯈꯣꯏꯒꯤ ꯍꯛꯆꯥꯡ ꯐꯅ ꯂꯩꯕ ꯀꯣ ꯍꯥꯏꯕ ꯁꯤꯒꯤ ꯄꯣꯠꯊꯣꯛꯁꯦ ꯑꯆꯧꯕ ꯁꯤꯡꯅꯕ ꯑꯃ ꯑꯣꯏꯈꯤꯕ, ꯃꯥꯂꯦꯝꯁꯨ ꯊꯛ ꯊꯛ ꯅꯤꯛꯍꯟꯈꯤꯕ ꯍꯥꯏꯕ ꯇꯥꯔꯦ꯫ ꯃꯤꯑꯣꯏ ꯂꯥꯈ ꯀꯌꯥꯒꯤ ꯄꯨꯟꯁꯤ ꯃꯥꯂꯦꯝꯒꯤ ꯑꯣꯏꯅ ꯂꯧꯈ꯭ꯔꯕ, ꯃꯅꯤꯄꯨꯔꯗꯒꯤꯁꯨ ꯀꯣ, ꯀꯩꯅꯣ, ꯑꯋꯥ ꯑꯅꯥ ꯃꯌꯥꯝ ꯇꯥꯍꯟꯈ꯭ꯔꯕ, ꯑꯗꯩ ꯃꯃꯥ ꯃꯄꯥ ꯅꯨꯡꯁꯤꯅ ꯂꯩꯃꯤꯟꯅꯔꯛꯄ ꯃꯌꯥꯝ ꯑꯃ ꯎꯕ ꯐꯪꯗꯅ ꯀꯥꯏꯅꯈꯤꯕ, ꯑꯗꯨꯒꯨꯝꯕ ꯊꯣꯛꯍꯟꯈꯤꯕ ꯑꯗꯨꯒꯨꯝꯕ ꯀꯣꯚꯤꯗ ꯃꯈꯜ ꯑꯃꯅꯤꯀꯣ꯫ ꯆꯩꯅꯥꯒꯤ ꯀꯩꯅꯣꯗꯒꯤ ꯂꯥꯛꯑꯒ, ꯑꯦꯅꯤꯋꯦ, ꯑꯩꯈꯣꯏꯁꯤ ꯊꯦꯡꯅꯕ ꯇꯥꯕꯅꯤ꯫ ꯄꯣꯠ ꯈꯨꯗꯤꯡꯃꯛꯇꯤ ꯑꯩꯈꯣꯏꯅ ꯂꯩꯗꯨꯅ ꯆꯦꯟꯕ ꯌꯥꯗꯕ ꯍꯥꯏꯕ ꯑꯃ ꯂꯩ꯫ ꯑꯗꯨꯕꯨ ꯊꯦꯡꯅꯕꯒꯤ ꯒꯥꯏꯗꯂꯥꯏꯟꯁꯤꯡ ꯃꯇꯝ ꯆꯥ ꯆꯥꯅ ꯑꯩꯈꯣꯏꯅ how we fought the COVID-19 last time ꯀꯣ, ꯀꯃꯥꯏꯅ ꯊꯦꯡꯅꯈꯤꯒꯦ ꯍꯥꯏꯕꯗꯨꯗ ꯑꯩꯈꯣꯏ ꯃꯌꯥꯝꯗꯤ ꯑꯦꯋꯦꯔꯗꯤ ꯑꯣꯏꯔꯕꯅꯤꯀꯣ꯫ ꯑꯗꯨꯅ ꯍꯧꯖꯤꯛ ꯁꯝ ꯄ꯭ꯔꯤꯁꯀ꯭ꯔꯥꯏꯕ ꯑꯩꯈꯣꯏꯒꯤ ꯂꯩꯗꯅ, ꯌꯥꯔꯤꯃꯈꯩ ꯆꯦꯛꯁꯤꯟꯕ ꯍꯥꯏꯕ ꯇꯥꯔꯦ꯫ ꯃꯁꯤ ꯁꯣꯔ ꯍꯣꯟꯕꯗ ꯃꯔꯨ ꯑꯣꯏꯅ ꯂꯧꯅꯕ ꯄꯣꯠ ꯑꯃꯅꯤ ꯍꯥꯏꯕꯁꯤꯃ ꯈꯪꯉꯦꯀꯣ꯫ ꯑꯗꯨꯅ ꯆꯥꯕ ꯊꯛꯄꯗ ꯌꯥꯎꯕ, ꯑꯗꯒꯤ ꯂꯩꯕ ꯄꯣꯠꯅꯤꯅ ꯃꯔꯨ ꯑꯣꯏꯅ ꯈꯨꯠ ꯁꯥ ꯌꯥꯝꯅ ꯁꯦꯡ ꯁꯦꯡꯅ ꯍꯥꯝꯕ, ꯃꯍꯤꯛ ꯄꯛꯇꯕ ꯃꯑꯣꯡꯗ ꯍꯥꯝꯕꯀꯣ꯫ ꯑꯩ ꯈꯨꯍꯥꯝ ꯂꯥꯛꯍꯥꯝꯕꯨꯗꯤ ꯑꯃꯗꯨꯁꯨ ꯌꯥꯝ ꯇꯥꯛꯈ꯭ꯔꯦ, ꯇꯥꯛꯄꯗꯨꯒꯤ ꯋꯥꯗꯨ ꯇꯣꯛꯊꯣꯛꯑꯀꯥꯟꯗ ꯈꯨꯠꯇ ꯃꯍꯤꯛ ꯑꯃꯠꯇ ꯄꯛꯇꯕꯒꯤ ꯃꯑꯣꯡꯗ ꯀꯩꯅꯣ ꯇꯧꯔꯒ ꯁꯨꯝ ꯂꯩꯗꯅ꯫ ꯑꯗꯨꯅ ꯁꯤ ꯃꯥꯛꯁ ꯎꯞꯄꯅ ꯍꯥꯏꯕꯅꯆꯤꯡꯕ, ꯑꯗꯨꯒ ꯌꯥꯔꯤꯃꯈꯩ ꯑꯩꯈꯣꯏꯒꯤ ꯗꯤꯁꯇꯦꯟꯁ ꯀꯩꯅꯣꯁꯦ, ꯀꯩꯅꯣ ꯂꯧꯕ, ꯑꯗꯩ ꯏꯁꯥꯅ ꯆꯤꯡꯅꯔꯒꯗꯤ ꯁꯤꯁꯨ ꯀꯥꯏꯟ ꯑꯣꯐ ꯅꯦꯁꯅꯦꯂꯤꯖꯝꯁꯦ ꯁ꯭ꯋꯥꯏꯗ ꯑꯗꯨꯝ ꯑꯩꯈꯣꯏ ꯐꯨꯗꯣꯛꯀꯗꯕꯅꯤ꯫ ꯑꯩꯁꯦ ꯅꯥꯕ ꯃꯥꯜꯂꯒꯗꯤ ꯂꯣꯠꯁꯤꯟꯗꯕ ꯍꯥꯏꯕ ꯇꯥꯔꯦ꯫ ꯁꯠ ꯂꯥꯎꯅ ꯇꯦꯁ ꯇꯧꯊꯣꯛꯄ, ꯑꯗꯒꯤ ꯃꯌꯥꯝꯗꯒ ꯁꯦ ꯑꯩ ꯅꯥꯔꯦ ꯀꯥꯏꯅ ꯊꯣꯛ ꯍꯥꯏꯗꯣꯛꯍꯧꯕ, ꯁꯤꯒꯨꯝꯕ ꯃꯌꯥꯝꯁꯤ ꯃꯁꯤꯁꯨ ꯂꯩꯕꯥꯛ ꯅꯤꯡꯕꯒꯤ ꯃꯅꯨꯡ ꯆꯜꯂꯦ ꯍꯥꯏꯕꯅꯤ꯫ ꯑꯗꯨ ꯅꯠꯇꯕꯤꯗ ꯀꯣꯏꯆꯠ ꯆꯠꯇꯅ ꯈꯣꯠꯇꯅ ꯁꯨꯝ ꯇꯧꯔꯀꯥꯟꯗ ꯃꯌꯥꯝ ꯑꯃ ꯁꯟꯗꯣꯛꯑꯀꯥꯟꯗ ꯃꯗꯨꯅ ꯃꯁꯥ ꯁꯣꯟꯕ ꯑꯍꯟꯁꯤꯡ ꯅꯠꯇ꯭ꯔꯒ ꯂꯥꯏꯅꯥ ꯇꯤꯟꯅꯥ ꯃꯁꯥ ꯉꯝꯗꯕ ꯁꯣꯟꯕꯁꯤꯡ ꯂꯧꯕ, ꯑꯉꯥꯡ ꯃꯆꯥꯁꯤꯡ ꯃꯌꯥꯝ ꯑꯃ ꯁꯨꯝ ꯁꯟꯗꯣꯔꯛꯄ ꯌꯥꯕꯒꯤ ꯑꯀꯤꯕꯗꯨ ꯂꯩ꯫ ꯃꯔꯝ ꯑꯗꯨꯅ ꯃꯤꯑꯣꯏ ꯈꯨꯗꯤꯡꯃꯛꯅ, ꯃꯤꯄꯨꯝ ꯈꯨꯗꯤꯡꯃꯛꯅ ꯏꯁꯥꯅ ꯀꯣꯚꯤꯗꯀꯤꯗꯃꯛꯇ ꯆꯦꯛꯁꯤꯟꯖꯕ ꯍꯥꯏꯕꯁꯦ ꯃꯁꯤꯁꯨ ꯂꯩꯕꯥꯛ ꯅꯤꯡꯕ ꯑꯃꯅꯤ ꯍꯥꯏꯕ ꯋꯥꯈꯜꯂꯣꯟꯁꯤ ꯌꯧꯅ ꯈꯟꯕꯤꯔꯒ ꯏꯁꯥꯗ ꯐꯥꯎꯕ ꯆꯤꯡꯅꯕ ꯂꯩꯕꯁꯤꯡ ꯈꯨꯗꯛꯇ ꯇꯦꯁ ꯇꯧꯊꯣꯛꯄꯤꯕ, ꯑꯗꯨꯒ ꯀꯔꯤꯒꯨꯝꯕ ꯃꯗꯨ ꯄꯣꯖꯤꯇꯤꯚ ꯑꯣꯏꯔꯝꯃꯒꯅ ꯁꯠ ꯂꯥꯎꯅ ꯃꯗꯨꯒꯤ ꯂꯥꯏꯌꯦꯡꯗꯣ ꯃꯗꯨ ꯂꯧꯈꯠꯂꯕ ꯃꯇꯨꯡꯗ ꯒꯣꯔꯃꯦꯟꯒꯤ ꯁꯥꯏꯠꯇꯒꯤꯁꯨ ꯃꯇꯤꯛ ꯆꯥꯕ ꯐꯦꯁꯤꯂꯤꯇꯤꯁꯦ ꯍꯧꯖꯤꯛ ꯔꯦꯗꯤ ꯇꯧꯔꯒ ꯂꯩꯍꯟꯅꯤꯡꯉꯤ꯫ ꯃꯔꯝꯗꯤ ꯑꯁꯨꯛ ꯂꯨꯔꯕ ꯋꯥꯔꯕ ꯉꯁꯥꯏꯒꯤ ꯃꯇꯝ, ꯀꯣꯚꯤꯗꯀꯤ ꯃꯇꯨꯡꯗ ꯀꯟꯐ꯭ꯂꯤꯛ ꯂꯥꯛꯑꯦ, ꯀꯟꯐ꯭ꯂꯤꯛꯀꯤ ꯃꯇꯨꯡꯗ ꯀꯣꯚꯤꯗ ꯑꯃꯨꯛ ꯂꯥꯛꯄꯒꯤ ꯑꯩꯈꯣꯏꯒꯤ ꯑꯣꯏꯕ ꯀꯩꯅꯣ, ꯄꯨꯋꯥꯔꯤꯅꯤ ꯍꯥꯏꯕ ꯇꯥꯔꯦ꯫ ꯑꯗꯨꯅ ꯁꯤꯒꯤ ꯃꯔꯛ ꯑꯁꯤꯗ ꯑꯩꯈꯣꯏꯅ ꯑꯔꯣꯏꯕ ꯋꯥꯍꯪꯁꯨ ꯑꯣꯏꯅ ꯄꯨꯈꯠꯂꯛꯂꯤꯕ ꯃꯁꯤ ꯌꯥꯝ ꯋꯦꯜ ꯑꯦꯋꯦꯌꯔ ꯑꯣꯏꯔꯀꯥꯟꯗ ꯃꯤꯌꯥꯝꯒꯤ ꯁꯥꯏꯠꯇꯒꯤꯁꯨ ꯒ꯭ꯌꯥꯟ ꯇꯥꯃꯤꯟꯅꯕ, ꯑꯗꯨ ꯒꯣꯔꯃꯦꯟꯒꯤ ꯃꯥꯏꯀꯩꯗꯒꯤꯁꯨ ꯃꯁꯤ ꯌꯥꯝꯅ ꯔꯦꯗꯤ ꯇꯧꯔꯒ ꯂꯩꯕꯤꯌꯨ ꯍꯥꯏꯕꯅꯤꯗ꯫ ꯐꯦꯁꯤꯂꯤꯇꯤꯁ ꯃꯌꯥꯝ ꯃꯥꯒꯤ ꯗꯔꯀꯥꯔ ꯂꯩꯕ ꯀ꯭ꯋꯥꯔꯦꯟꯇꯥꯏꯟ ꯁꯦꯟꯇꯔꯕꯨ ꯑꯣꯏꯔꯣ, ꯅꯠꯇ꯭ꯔꯒ ꯃꯥꯒꯤ ꯀꯩꯅꯣ ꯃꯇꯝ ꯃꯃꯥꯡꯗ ꯇꯧꯈꯤꯕ ꯃꯌꯥꯝꯗꯨ ꯌꯦꯡꯉꯀꯥꯟꯗ ꯇꯧꯕꯁꯨ ꯍꯧꯈ꯭ꯔꯦ ꯍꯥꯏꯕꯅꯤꯀꯣ꯫ ꯁꯤꯒꯨꯝꯕ ꯃꯌꯥꯝꯁꯨ ꯋꯦꯜ ꯄ꯭ꯔꯤꯄꯦꯌꯔ ꯇꯧꯒꯗꯕꯅꯤ ꯍꯥꯏꯕ ꯀꯩꯅꯣꯁꯦ, ꯃꯦꯁꯦꯖꯁꯦ ꯊꯝꯒꯦ꯫ ꯑꯗꯨꯅ ꯑꯩꯈꯣꯏꯅ ꯍꯤꯔꯝ ꯈꯨꯗꯤꯡꯃꯛꯇ ꯁꯦꯟꯁ ꯑꯣꯐ ꯅꯦꯁꯅꯦꯂꯤꯖꯝꯁꯦ ꯉꯁꯤ 18 ꯖꯨꯟ ꯑꯣꯏꯔꯣ, ꯑꯗꯒꯤ ꯀꯣꯚꯤꯗꯀꯤ ꯑꯣꯏꯔꯣ, ꯅꯠꯇ꯭ꯔꯒ ꯑꯩꯒꯤ ꯂꯩꯀꯥꯏꯒꯤ ꯁꯣꯁꯦꯜ ꯁꯥꯔꯚꯤꯁꯇ ꯑꯣꯏꯔꯣ, ꯅꯠꯇ꯭ꯔꯒ ꯃꯤꯌꯥꯝ ꯄꯨꯟꯕ ꯃꯐꯝ ꯑꯃꯗ ꯑꯣꯏꯔꯒꯁꯨ sense of belongingness to the motherland, ꯑꯩꯈꯣꯏꯒꯤ ꯁꯦꯟꯁ ꯑꯣꯐ ꯅꯦꯁꯅꯦꯂꯤꯖꯝ, ꯑꯩ ꯄꯨꯝꯅꯃꯛꯁꯦ ꯃꯁꯤꯒꯤ ꯌꯥꯎꯔꯀꯥꯟꯗ ꯑꯩꯈꯣꯏꯒꯤ ꯊꯕꯛ ꯇꯧꯃꯤꯟꯅꯁꯦ ꯍꯥꯏꯕ ꯋꯥꯐꯝꯁꯦ ꯊꯝꯒꯦꯀꯣ ꯇꯥꯆꯤꯗꯥ꯫ ꯊꯥꯒꯠꯆꯔꯤ ꯑꯣꯖꯥ꯫ ꯑꯣꯖꯥꯒꯤ ꯆꯤꯜꯂꯕ ꯃꯇꯝ ꯀꯌꯥꯕꯨꯁꯨ ꯀꯥꯏꯊꯣꯛꯄꯤꯗꯨꯅ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ ꯑꯣꯖꯥ꯫ Thank you. ꯃꯇꯥꯡ ꯑꯁꯤꯗ ꯅ꯭ꯌꯨꯁ ꯑꯦꯅꯥꯂꯤꯁꯤꯁ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨꯁꯨ ꯑꯃꯨꯛꯀ ꯍꯟꯅ ꯊꯥꯒꯠꯆꯔꯤ꯫ ꯄꯩꯁꯥ ꯌꯥꯝꯅ ꯂꯩꯖꯗꯕ ꯃꯤꯁꯤꯡꯒꯤ, ꯍꯥꯏꯗꯤ ꯂꯥꯏꯔꯕꯁꯤꯡꯒꯤꯗꯃꯛꯇꯗꯤ ꯌꯥꯝꯅ ꯈꯨꯗꯣꯡ ꯆꯥꯏ꯫ ꯑꯩꯈꯣꯏꯅ ꯇꯨꯏꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯍꯣꯁꯄꯤꯇꯥꯜ ꯑꯃꯗ ꯗꯣꯛꯇꯔ ꯑꯃꯅ ꯃꯥꯏ ꯄꯥꯛꯅꯕ ꯍꯣꯠꯅꯔꯛꯄ ꯃꯇꯝꯗ ꯍꯩꯊꯣꯏ ꯁꯤꯡꯊꯣꯏꯔꯕ ꯄꯦꯔꯥꯃꯦꯗꯤꯛꯁ ꯑꯃꯗꯤ ꯍꯦꯜꯊ ꯀꯦꯌꯔ ꯇꯦꯛꯅꯤꯁꯤꯌꯟꯁꯤꯡꯒꯤ ꯑꯆꯧꯕ ꯊꯧꯗꯥꯡ ꯂꯩ꯫ JR institute of medical ꯁꯥꯏꯟꯁꯦꯁꯇ degree ꯑꯃꯗꯤ Diploma in MLT, OTT, RIT, Diabetes Management, Clinical Nutrition ꯑꯁꯤꯅꯆꯤꯡꯕ ꯄꯦꯔꯥꯃꯦꯗꯤꯀꯦꯜꯒꯤ ꯐꯤꯜꯗ ꯌꯥꯝꯅ ꯊꯥꯛ ꯋꯥꯡꯂꯕ ꯑꯦꯖꯨꯀꯦꯁꯟ ꯑꯃꯗꯤ ꯍꯦꯟꯁ ꯑꯣꯟ ꯇ꯭ꯔꯦꯅꯤꯡ ꯄꯤꯖꯔꯤ꯫ ꯐꯥꯔꯃꯥꯁꯤ ꯀꯥꯎꯟꯁꯤꯜ ꯑꯣꯐ ꯏꯟꯗꯤꯌꯥꯅ ꯑꯦꯄ꯭ꯔꯨꯚ ꯇꯧꯔꯕ ꯐꯥꯔꯃꯥꯁꯤꯒꯤ ꯗꯤꯄ꯭ꯂꯣꯃꯥ ꯀꯣꯔꯁꯁꯨ ꯌꯥꯝꯅ ꯑꯐꯣꯔꯗꯦꯕꯜ ꯑꯣꯏꯕ ꯐꯤ ꯁ꯭ꯇ꯭ꯔꯛꯆꯔꯗ ꯄꯤꯖꯔꯤ꯫ ꯑꯩꯁꯦ ꯍꯧꯖꯤꯛ ꯍꯧꯖꯤꯛ ꯄꯦꯔꯥꯃꯦꯗꯤꯀꯦꯜꯒꯤ OTT ꯗꯤꯄꯥꯔꯠꯃꯦꯟꯗ ꯁꯦꯃꯤꯁꯇꯔ ꯑꯦꯛꯖꯥꯝ ꯊꯥꯖꯔꯤ꯫ ꯑꯩꯈꯣꯏꯗ ꯍꯣꯁꯇꯦꯜ ꯚꯤꯖꯤꯠꯀꯤ ꯈꯨꯗꯣꯡꯆꯥꯕ ꯑꯃ ꯂꯩꯔꯦꯀꯣ꯫ ꯑꯗꯨꯒ ꯑꯃꯅ ꯑꯩꯈꯣꯏꯅ ꯇꯨꯏꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯏꯁꯥꯒꯤ ꯂꯦꯕ ꯃꯇꯤꯛ ꯆꯥꯅ ꯂꯩꯕ, ꯂꯥꯏꯕ꯭ꯔꯦꯔꯤ ꯃꯇꯤꯛ ꯆꯥꯅ ꯂꯩꯕ ꯑꯃꯁꯨꯡ ꯍꯣꯁꯄꯤꯇꯥꯜ ꯃꯇꯤꯛ ꯆꯥꯅ ꯂꯩꯕꯅ ꯃꯔꯝ ꯑꯣꯏꯔꯒ ꯍꯣꯁꯄꯤꯇꯥꯜꯗ ꯑꯩꯈꯣꯏꯅ ꯍꯣꯁꯄꯤꯇꯥꯜ ꯚꯤꯖꯤꯠ ꯑꯗꯨꯝ ꯆꯠꯄ ꯐꯪꯉꯦ꯫ ꯑꯩꯈꯣꯏ ꯂꯣꯏꯖꯗ꯭ꯔꯒꯁꯨ ꯑꯗꯨꯝ ꯅꯔꯁꯁꯤꯡ, ꯗꯣꯛꯇꯔꯁꯤꯡꯅ ꯑꯩꯈꯣꯏꯗ ꯂꯤꯗ ꯇꯧꯕꯤꯔꯒꯀꯣ, ꯑꯩꯈꯣꯏꯗ ꯇꯥꯛꯄꯤꯗꯅ ꯌꯥꯝ ꯑꯦꯛꯁꯄꯔꯤꯌꯦꯟꯁ, ꯑꯗꯨꯒꯤ ꯑꯦꯛꯁꯄꯔꯤꯌꯦꯟꯁ ꯌꯥꯝ ꯂꯩꯖꯩ꯫ ꯑꯩꯅ ꯍꯧꯖꯤꯛ ꯐꯥꯎꯕ ꯁꯦꯀꯦꯟ ꯁꯦꯃꯤꯁꯇꯔ ꯇꯝꯃꯛꯄꯁꯤꯗ ꯑꯩꯉꯣꯟꯗ ꯀꯩꯝꯇ ꯑꯋꯥꯠꯄ, ꯑꯋꯥꯕ ꯍꯥꯏꯗꯤ ꯀꯩꯃꯇ ꯂꯩꯇꯦ꯫ ꯀꯩꯒꯤꯅꯣ ꯍꯥꯏꯔꯀꯥꯟꯗ ꯑꯩꯈꯣꯏꯗ ꯑꯗꯨꯝ ꯐꯦꯁꯤꯂꯤꯇꯤꯁ ꯑꯗꯨꯝ ꯐꯪꯍꯜꯂꯤ, ꯂꯦꯕꯀꯤ ꯐꯦꯁꯤꯂꯤꯇꯤꯁ, ꯑꯗꯒꯤ ꯑꯩꯈꯣꯏꯅ ꯈꯪꯅꯤꯡꯕ, ꯍꯩꯅꯤꯡꯕ ꯄꯨꯝꯅꯃꯛ ꯍꯣꯁꯄꯤꯇꯥꯜ ꯆꯠꯂꯒ ꯑꯣꯏꯔꯣ, ꯂꯦꯕꯇ ꯆꯠꯂꯒ ꯑꯣꯏꯔꯣ, ꯑꯩꯈꯣꯏ ꯑꯗꯨꯝ ꯇꯧꯋꯦ꯫ ꯏꯟꯁꯇꯤꯇ꯭ꯌꯨꯠ ꯑꯁꯤꯅ ꯄꯤꯔꯤꯕ ꯈꯨꯗꯣꯡꯆꯥꯕ ꯑꯁꯤ ꯃꯌꯥꯝ ꯄꯨꯟꯅ ꯂꯧꯃꯤꯟꯅꯁꯤ, ꯄꯨꯟꯅ ꯇꯝꯃꯤꯟꯅꯁꯤ꯫ ꯈꯨꯗꯣꯡꯆꯥꯕ ꯃꯌꯥꯝꯁꯨ ꯂꯧꯃꯤꯟꯅꯁꯤ, ꯃꯌꯥꯝꯁꯨ ꯄꯨꯟꯅ ꯇꯝꯃꯤꯟꯅꯁꯤ꯫ ꯐ꯭ꯔꯤ ꯀꯥꯎꯟꯁꯦꯂꯤꯡ ꯁꯦꯁꯟ ꯑꯃꯁꯨꯡ ꯗꯥꯏꯔꯦꯛ ꯑꯦꯗꯃꯤꯁꯟꯒꯤꯗꯃꯛ ꯃꯈꯥꯗ ꯄꯤꯔꯤꯕ ꯅꯝꯕꯔ ꯑꯁꯤꯗ ꯀꯣꯜ ꯇꯧꯕꯤꯗꯨꯅ ꯈꯨꯗꯣꯡꯆꯥꯕ ꯑꯁꯤ ꯂꯧꯕꯤꯌꯨ꯫ Welcome to Uttaranchal.